ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 703ꯁꯨꯕ ꯇꯥꯡꯀꯛ꯫ ꯉꯁꯤꯒꯤ ꯇꯥꯡꯀꯛ ꯑꯁꯤ ꯃꯤꯌꯥꯝꯒꯤꯗꯃꯛ ꯉꯥꯏꯍꯥꯛ ꯄꯣꯊꯥꯅꯅꯕꯒꯤꯗꯃꯛ ꯄꯨꯊꯣꯛꯆꯕ ꯑꯗꯨꯒꯨꯝꯕ ꯇꯥꯡꯀꯛ ꯑꯃꯅꯤ꯫ ꯑꯐꯕꯁꯤꯡ ꯂꯧꯁꯤꯟꯕꯤꯌꯨ, ꯐꯠꯇꯕꯁꯤꯡꯗꯤ ꯃꯇꯧ ꯇꯝꯕꯤꯒꯅꯨ꯫ ꯐꯠꯇꯕꯒꯤ ꯃꯇꯧ ꯇꯝꯂꯕꯗꯤ ꯀꯥꯎꯕꯤꯒꯅꯨ, ꯑꯗꯣꯝꯁꯨ ꯁꯣꯏꯗꯅ ꯑꯋꯥꯕ ꯇꯥꯒꯅꯤ꯫ ꯂꯥꯛꯑꯣ ꯒꯥꯡꯃꯩ, ꯆꯠꯁꯤ ꯂꯥꯛꯑꯣ꯫ ꯑꯁ, ꯀꯔꯤꯅꯣ ꯃꯈꯣꯏꯁꯤꯅ ꯑꯗꯨꯝ ꯃꯔꯣꯟ ꯃꯔꯣꯟ ꯂꯣꯟꯗꯨꯅ ꯂꯩ, ꯃꯦꯟ ꯃꯥꯟ ꯇꯥꯗꯦ, ꯁꯔ꯫ आइए सर, इस तरफ आइए जी। अभी क्या खबर मिला है? सर जी, आपका जो नंबर जो है, वो 732 वाला, वो एक रणबीर के नाम से रजिस्ट्रेशन हुआ है। तो रणबीर नाम का कोई आदमी जान पहचान? सर, अभी तो खबर नहीं, बस उसके बीवी से पूछ लूँगा। ठीक है, जल्द ही पूछ लीजिएगा, क्योंकि एक रणबीर का नाम इसमें रजिस्ट्रेशन किया हुआ है। वो इस काम पे शामिल है कि नहीं, अभी पता नहीं, फिर भी आप कोशिश कीजिएगा। और इसके बाद एयरपोर्ट की तरफ हम जाएंगे और हम साथ साथ में जाएगा, ठीक है? बाद में मिलता हूँ। Okay sir. ꯑꯁ, ꯀꯔꯤ ꯍꯥꯏꯔꯤꯅꯣ ꯁꯔ, ꯃꯥꯅ ꯍꯥꯏꯔꯤꯁꯤꯕꯣ? ꯍꯤꯟꯗꯤꯁꯤꯁꯨ ꯀꯔꯤꯅꯣ ꯈꯪꯕꯨꯗꯤ ꯈꯔ ꯈꯔ ꯈꯪꯕꯀꯣ ꯁꯔ, ꯕꯖꯥꯔ ꯃꯁꯥꯒꯤ ꯇꯥꯏꯞꯇꯨꯅꯤ, "तुम्हारा नाम क्या है?", "हमारा तो, तुम्हारा तो", ꯑꯗꯨꯒꯤ ꯇꯥꯏꯞꯇꯨꯅꯤ ꯁꯔ꯫ ꯒꯥꯡꯃꯩ, ꯁꯤꯝ ꯑꯩꯈꯣꯏꯅ ꯊꯤꯔꯤꯕꯗꯨ ꯔꯟꯕꯤꯔ ꯀꯧꯕ ꯃꯤ ꯑꯃꯒꯤ ꯃꯃꯤꯡꯗ ꯂꯩ ꯍꯥꯏꯕꯁꯤꯅꯤ꯫ ꯔꯟꯕꯤꯔ ꯀꯅꯥꯅꯣ ꯈꯪꯕ꯭ꯔꯥ? ꯃꯥꯒꯤ ꯅꯨꯄꯤꯅ ꯈꯪꯉꯤ ꯈꯪꯗꯦ ꯍꯥꯏꯕꯗꯨ ꯍꯪꯕꯒꯤ ꯇꯉꯥꯏꯐꯗꯕ ꯂꯩ꯫ ꯑꯗꯨꯒ ꯑꯩꯈꯣꯏ ꯑꯦꯌꯥꯔꯄꯣꯔꯠꯀꯤ ꯃꯥꯏꯀꯩꯔꯣꯝꯗ ꯑꯩꯈꯣꯏ ꯃꯈꯥ ꯇꯥꯅ ꯆꯠꯀꯅꯤ ꯍꯥꯏꯕꯅꯤ꯫ ꯑꯁ, ꯀꯔꯤꯅꯣ ꯔꯟꯕꯤꯔ ꯅꯨꯡꯕꯤꯔꯗꯨꯅ ꯇꯣꯉꯥꯟꯅ ꯂꯩꯔꯒ ꯀꯔꯤꯅꯣ ꯁꯔ? ꯑꯦꯌꯥꯔꯄꯣꯔꯠꯇ ꯆꯠꯂꯒ ꯍꯥꯟꯅ ꯅꯩꯈꯥꯏꯔꯒ ꯐꯥꯔꯒ ꯄꯨꯂꯒ, ꯑꯁ, ꯀꯣꯟꯅ ꯑꯃꯨꯛ ꯃꯅꯤꯄꯨꯔꯗ ꯑꯃꯨꯛ ꯔꯟꯕꯤꯔꯗꯨ ꯅꯩꯕꯅ ꯐꯔꯣꯏꯗ꯭ꯔꯣ ꯁꯔ? ꯒꯥꯡꯃꯩ, ꯄꯨꯝꯅꯃꯛ ꯄ꯭ꯂꯥꯟꯗꯅꯤ꯫ ꯏꯟꯚꯦꯁꯇꯤꯒꯦꯁꯟ ꯅꯤꯡꯊꯤꯖꯅ ꯇꯧꯔꯒ ꯊꯕꯛ ꯑꯁꯤ ꯃꯄꯨꯡ ꯐꯥꯅ ꯂꯣꯏꯁꯤꯟꯗꯕ ꯌꯥꯔꯣꯏ꯫ ꯑꯩꯈꯣꯏꯅ ꯄꯪꯇꯧꯗ ꯇꯧꯕ ꯌꯥꯕ ꯅꯠꯇꯦ꯫ ꯑꯁ, ꯑꯗꯨꯕꯨꯗꯤ ꯆꯨꯝꯕ ꯁꯔ꯫ ꯑꯗꯨꯕꯨ ꯀꯔꯤꯅꯣ, ꯀꯦꯁ ꯑꯁꯤꯒꯤ ꯃꯇꯥꯡꯗ ꯍꯤꯟꯗꯤ ꯉꯥꯛꯇ ꯉꯥꯏꯈꯤꯕꯗꯨꯗ ꯁꯔ, ꯃꯅꯤꯄꯨꯔꯤꯗ ꯉꯥꯡꯅꯕ ꯌꯥꯕ ꯑꯣꯏꯔꯗꯤ ꯈꯔꯁꯨ ꯐꯒꯗꯧꯕ꯫ ꯒꯥꯡꯃꯩ, ꯃꯐꯝ ꯑꯁꯤꯗꯗꯤ ꯃꯅꯤꯄꯨꯔꯤ ꯉꯥꯡꯕꯗ ꯀꯝꯗꯧꯒꯅꯤ? ꯀꯅꯥꯅ ꯈꯪꯒꯗꯧꯔꯤ? ꯑꯗꯨꯕꯨꯗꯤ ꯆꯨꯝꯕ, ꯁꯥꯔ꯫ ꯑꯇꯩꯗ ꯑꯃꯨꯛ ꯁꯣꯝꯗ ꯑꯃꯨꯛ ꯍꯤꯟꯗꯤ ꯑꯗꯨ ꯑꯗꯥ ꯑꯗꯨ ꯑꯗꯨꯅ ꯀꯦꯁꯅꯤꯅ ꯁꯣꯝꯗꯗꯤ ꯑꯃꯨꯛ ꯇꯧꯗ ꯌꯥꯗꯕꯅꯤ, ꯉꯥꯡꯗ ꯌꯥꯗꯕꯅꯤꯗꯣ, ꯁꯥꯔ꯫ ꯇꯧꯔꯤꯁꯤꯗ ꯑꯗꯨꯒꯤ ꯁꯨꯝ ꯈꯟꯖꯕꯗꯨꯒꯤ ꯋꯥꯅꯤꯗ ꯅꯅꯥꯎꯅ꯫ ꯑꯩꯕꯨꯗꯤ ꯁꯨꯝ ꯈꯔ ꯈꯔ ꯕꯖꯥꯔ ꯕꯁꯥꯒꯤ ꯇꯥꯏꯞꯇꯨꯗ ꯈꯔ ꯈꯔ ꯈꯪꯖꯕꯅꯤꯅꯀꯣ꯫ ꯑꯗꯨꯕꯨꯗꯤ ꯈꯔ ꯈꯔ ꯐꯕ, ꯁꯥꯔ꯫ ꯈꯪꯗ ꯈꯪꯗ꯭ꯔꯒꯁꯨ ꯑꯩꯈꯣꯏ ꯁꯥꯔ ꯂꯩꯔꯤꯗꯅꯀꯣ꯫ ꯌꯥꯔꯦ ꯒꯥꯡꯃꯩ, ꯍꯧꯖꯤꯛ ꯃꯥꯒꯤ ꯅꯨꯄꯤꯗ ꯑꯩ ꯀꯣꯜ ꯇꯧꯗꯨꯅ ꯑꯝꯇ ꯍꯪꯒꯦ꯫ ꯑꯗꯨꯒ ꯔꯟꯕꯤꯔ ꯀꯅꯥꯅꯣ? ꯔꯟꯕꯤꯔ ꯑꯃꯗꯤ ꯁꯨꯁꯃꯤꯇꯥ ꯀꯔꯤ ꯃꯔꯤ ꯂꯩꯅꯩ? ꯁꯨꯁꯃꯤꯇꯥꯒꯤ ꯑꯇꯣꯞꯄ ꯑꯔꯣꯟꯕ ꯅꯨꯡꯁꯤꯅꯕ ꯂꯩꯕ꯭ꯔꯥ? ꯑꯗꯨ ꯑꯣꯏꯔꯕꯗꯤ ꯔꯟꯕꯤꯔ ꯀꯅꯥꯅꯣ? ꯃꯗꯨ ꯈꯪꯅꯕ ꯍꯣꯠꯅꯁꯤ꯫ ꯐꯅꯤ, ꯁꯥꯔ꯫ ꯂꯥꯛꯑꯣ, ꯆꯪꯁꯤꯜꯂꯣ꯫ ꯁꯥꯔꯅ ꯄꯤꯔꯛꯏ ꯄꯥꯎꯁꯤꯒ ꯁꯤꯗ ꯑꯣꯏꯗꯣꯏꯁꯤ ꯀꯔꯤꯅꯣ ꯈꯪꯗ꯭ꯔꯦ꯫ ꯁꯤꯗ ꯂꯩꯔꯦ꯫ ꯏꯇꯩꯃ, ꯀꯩꯅꯣꯝꯇ ꯍꯪꯖꯒꯦ꯫ ꯀꯩꯗꯧꯔꯦ ꯏꯕꯨꯡꯉꯣ? ꯀꯔꯤ ꯂꯩꯔꯦ? ꯆꯠꯈꯤꯕꯁꯤꯡꯗꯨꯒꯤ ꯄꯥꯎ, ꯀꯔꯤ ꯅꯨꯡꯉꯥꯏꯕ ꯄꯥꯎ ꯂꯩꯔꯦ? ꯏꯇꯩꯃ, ꯅꯨꯡꯉꯥꯏꯕ ꯄꯥꯎꯗꯤ ꯇꯣꯉꯥꯟꯅ ꯊꯝꯈꯤꯁꯤ꯫ ꯔꯟꯕꯤꯔ ꯍꯥꯏꯁꯤ ꯀꯅꯥꯅꯣ? ꯀꯔꯤꯅꯣ ꯏꯕꯨꯡꯉꯣ ꯍꯥꯏꯕꯤꯔꯤꯁꯤꯕꯣ? ꯔꯟꯕꯤꯔ ꯍꯥꯏꯕꯨ ꯀꯅꯥꯅꯣ? ꯑꯩꯗꯤ ꯀꯔꯤꯃꯠꯇ ꯈꯪꯗꯦ꯫ ꯏꯇꯩꯃ, ꯑꯣꯏꯗꯕꯗꯤ ꯉꯥꯡꯅꯗꯕ ꯐꯩ꯫ ꯑꯗꯣꯝꯒꯤ ꯏꯄꯨꯔꯣꯏꯕꯕꯨ ꯅꯝꯊꯥꯛ ꯇꯧꯅꯅꯕꯒꯤꯗꯃꯛ, ꯑꯗꯨꯒ ꯑꯗꯣꯝꯅ ꯑꯗꯣꯝꯒꯤ ꯏꯄꯨꯔꯣꯏꯕ ꯈꯪꯗꯅ ꯇꯣꯉꯥꯟꯕ ꯂꯤꯆꯠ ꯑꯃ ꯆꯠꯂꯕ꯭ꯔꯥ ꯍꯥꯏꯕꯁꯤ ꯑꯩꯈꯣꯏꯅ ꯆꯤꯡꯅꯕ ꯂꯩꯔꯦ꯫ ꯏꯇꯩꯃ, ꯔꯟꯕꯤꯔ ꯍꯥꯏꯁꯤ ꯀꯅꯥꯅꯣ? ꯏꯕꯨꯡꯉꯣ, ꯑꯩ ꯔꯟꯕꯤꯔ ꯍꯥꯏꯁꯤ ꯀꯅꯥꯅꯣ ꯈꯪꯗꯦ꯫ ꯑꯩ ꯑꯃꯨꯛ ꯐꯥꯎꯕ ꯃꯥꯒꯤ ꯃꯃꯤꯡ ꯇꯥꯗ꯭ꯔꯤ꯫ ꯏꯇꯩꯃ, ꯆꯤꯟ ꯊꯤꯕꯤꯒꯅꯨ, ꯀꯩꯁꯨ ꯀꯥꯟꯅꯔꯣꯏꯗ꯫ ꯑꯩꯈꯣꯏ ꯃꯄꯥꯟꯗꯒꯤ, ꯑꯩꯈꯣꯏ ꯁꯥꯔꯈꯣꯏ ꯃꯄꯥꯟꯗ ꯂꯩꯔꯒ ꯀꯦꯁ ꯑꯁꯤꯒꯤ ꯃꯇꯥꯡꯗ ꯆꯠꯂꯒ ꯀꯦꯁ ꯑꯁꯤꯒꯤ ꯇꯥꯏꯑꯣꯟꯅꯕ ꯑꯃꯈꯛ ꯂꯥꯛꯑꯦ꯫ ꯍꯥꯏꯕꯗꯤ ꯀꯦꯁ ꯑꯁꯤꯗ ꯏꯇꯩꯃ, ꯑꯗꯣꯝꯒꯤ ꯑꯔꯣꯟ ꯑꯊꯨꯞ, ꯑꯗꯣꯝꯒꯤ ꯏꯄꯨꯔꯣꯏꯕ ꯈꯪꯗꯅ ꯑꯗꯣꯝꯅ ꯊꯥꯡꯂꯤꯕ ꯈꯣꯡꯊꯥꯡ, ꯏꯇꯩꯃ, ꯀꯩꯁꯨ ꯀꯥꯟꯅꯔꯣꯏ꯫ ꯍꯌꯦꯡ ꯑꯩꯈꯣꯏ ꯁꯥꯔꯈꯣꯏ ꯊꯣꯛꯂꯒꯅꯦ, ꯋꯥꯌꯥꯝꯅꯅꯕꯅꯤ꯫ ꯑꯗꯨ ꯁꯔꯨꯛꯄꯨꯗꯤ ꯏꯇꯩꯃ, ꯉꯜꯂꯤꯉꯩꯗ ꯋꯥꯐꯝꯁꯤꯗꯤ ꯁꯠ ꯁꯠ ꯍꯥꯏꯗꯣꯛꯄꯅ ꯈ꯭ꯋꯥꯏꯗꯒꯤ ꯐꯩ꯫ ꯏꯇꯩꯃ, ꯏꯋꯥ ꯏꯄꯨꯔꯣꯏꯕꯕꯨ ꯃꯤꯔꯥꯏꯔꯒ ꯑꯩꯅ ꯇꯧꯔꯤꯁꯤꯅ ꯐꯔꯤ ꯈꯜꯂꯒ ꯆꯠꯂꯤꯕ ꯏꯇꯩꯃꯒꯤ ꯋꯥꯈꯜꯂꯣꯟꯗꯨ, ꯏꯇꯩꯃ, ꯑꯩꯈꯣꯏꯗꯗꯤ ꯄꯥꯛ ꯌꯥꯗꯧ ꯃꯥꯟꯗꯦ꯫ ꯋꯥꯔꯧꯕꯤꯕ ꯌꯥꯗꯦ, ꯏꯇꯩꯃ꯫ ꯑꯃ ꯑꯣꯏꯔꯦ, ꯑꯃ ꯑꯣꯏꯔꯦ꯫ ꯑꯆꯨꯝ ꯑꯁꯦꯡꯕ ꯍꯥꯏꯁꯤꯗꯤ, ꯏꯇꯩꯃ, ꯂꯣꯏ ꯊꯣꯛꯂꯛꯀꯅꯤ꯫ ꯑꯩꯈꯣꯏꯅ ꯍꯪꯖꯔꯤꯕ ꯋꯥꯍꯪꯁꯤꯒꯤ ꯄꯥꯎꯈꯨꯝ ꯏꯇꯩꯃꯅ ꯌꯥꯝ ꯊꯨꯅ ꯄꯤꯕꯤꯌꯨ꯫ ꯑꯗꯨꯒ ꯋꯥꯍꯪ ꯑꯁꯤꯒꯤ ꯄꯥꯎꯈꯨꯝ ꯑꯁꯤ ꯑꯩꯈꯣꯏ ꯅꯠꯇꯦ ꯍꯪꯂꯤꯕꯁꯤ, ꯗꯦꯜꯂꯤꯗꯒꯤ ꯆꯠꯈꯤꯕ ꯑꯩꯈꯣꯏꯒꯤ ꯁꯔ ꯇꯦ ꯍꯥꯏꯅ ꯋꯥꯐꯝꯁꯦ ꯍꯪꯉꯛꯄꯅꯤ꯫ ꯑꯗꯨꯒ ꯍꯥꯏꯕꯤꯌꯨ, ꯔꯟꯕꯤꯔ ꯍꯥꯏꯁꯤ ꯀꯅꯥꯅꯣ? ꯔꯟꯕꯤꯔꯒ ꯑꯗꯣꯝꯒ ꯀꯔꯤ ꯃꯔꯤ ꯂꯩꯅꯩ? ꯔꯟꯕꯤꯔꯒ ꯑꯗꯣꯝꯒ ꯀꯔꯤ ꯋꯥꯔꯤ ꯁꯥꯟꯅꯈꯤꯕ ꯂꯩ? ꯏꯇꯩꯃꯅ ꯑꯇꯣꯞꯄ ꯐꯣꯟ ꯅꯝꯕꯔ ꯑꯃ ꯁꯤꯖꯤꯟꯅꯕ꯭ꯔꯥ? ꯑꯁꯦꯡꯕꯁꯤꯡꯗꯣ ꯄꯨꯝꯅꯃꯛ ꯍꯥꯏꯕꯤꯌꯨ꯫ ꯅꯠꯇꯕ ꯇꯥꯔꯕꯗꯤ ꯏꯇꯩꯃ, ꯏꯇꯩꯃꯅ ꯇꯧꯒꯦ ꯈꯜꯂꯤꯕ ꯊꯕꯛꯁꯤꯡ ꯑꯗꯨꯒꯤ ꯃꯇꯝ ꯂꯣꯏꯔꯦ꯫ ꯀꯔꯤꯅꯣ ꯍꯥꯏꯕꯤꯔꯤꯗꯨꯕꯣ? ꯅꯣꯏꯅ ꯑꯩꯒꯤ ꯏꯄꯨꯔꯣꯏꯕꯒꯤ ꯃꯥꯒꯤ ꯂꯝꯕꯤ ꯊꯤꯕ ꯉꯝꯗ꯭ꯔꯒ, ꯃꯍꯥꯛꯄꯨ ꯀꯟꯕ ꯉꯝꯗ꯭ꯔꯒ ꯑꯣꯟꯁꯤꯜꯂꯒ ꯑꯩꯉꯣꯟꯗ ꯅꯈꯣꯏꯅ ꯇꯥꯏꯅꯅꯕꯒꯤꯔꯕ ꯇꯧꯔꯤꯁꯤꯕꯣ? ꯍꯥꯏꯕꯤꯌꯨꯅꯦ, ꯑꯩꯅ ꯀꯔꯤ ꯂꯥꯟꯈ꯭ꯔꯕꯒꯦ? ꯑꯩꯅ ꯂꯥꯟꯈ꯭ꯔꯕꯗꯤ ꯄ꯭ꯔꯨꯐꯁꯤꯡꯗꯨ ꯄꯨꯊꯣꯛꯄꯤꯌꯣ꯫ ꯏꯇꯩꯃ, ꯑꯗꯣꯝꯒꯤ ꯑꯁꯦꯡꯕ ꯍꯥꯏꯕꯒꯤ ꯃꯇꯝ ꯑꯣꯏꯔꯦ꯫ ꯃꯁꯤꯗ ꯅꯝꯁꯤꯟꯗꯨꯅ ꯑꯆꯨꯝꯕꯕꯨ ꯂꯣꯠꯁꯤꯜꯂꯒ ꯑꯔꯥꯟꯕꯅ ꯑꯆꯨꯝꯕ ꯁꯥꯟꯅꯅꯕ ꯍꯣꯠꯅꯕꯗꯤ ꯏꯇꯩꯃ ꯀꯔꯤꯝꯇ ꯀꯥꯟꯅꯔꯣꯏ꯫ ꯏꯇꯩꯃ, ꯏꯇꯩꯃꯒꯤ ꯃꯇꯝ ꯂꯣꯏꯔꯕꯅꯤ꯫ ꯀꯦꯁ ꯑꯁꯤꯗ ꯑꯗꯣꯝꯒꯤ ꯏꯄꯨꯔꯣꯏꯕ ꯀꯟꯅꯅꯕ ꯃꯇꯝ ꯈꯖꯤꯛꯇ ꯉꯥꯏꯁꯤꯜꯂꯛꯂꯕꯅꯤ꯫ ꯏꯕꯨꯡꯉꯣ, ꯅꯈꯣꯏꯅꯅꯦ ꯑꯩꯒꯤ ꯏꯄꯨꯔꯣꯏꯕ ꯀꯟꯕ ꯉꯝꯗ꯭ꯔꯒꯅꯦ ꯑꯩꯉꯣꯟꯗ ꯇꯥꯏꯅꯕꯒꯤ ꯊꯕꯛꯁꯤꯗꯤ ꯇꯣꯛꯑꯣ꯫ ꯑꯗꯨꯒ ꯑꯩꯗꯤ ꯏꯄꯨꯔꯣꯏꯕ ꯅꯠꯇꯅ ꯀꯅꯥꯒꯨꯝꯕ ꯑꯃꯠꯇꯒ ꯑꯔꯣꯟꯕ ꯃꯔꯤ ꯑꯃꯠꯇ ꯆꯠꯊꯈꯤꯕ ꯂꯩꯇꯦ꯫ ꯑꯩꯗꯤ ꯀꯅꯥꯒꯨꯝꯕ ꯑꯃꯒꯤ ꯃꯐꯝꯗꯁꯨ ꯂꯥꯜꯂꯛꯇ꯭ꯔꯤ꯫ ꯏꯇꯩꯃ, ꯑꯗꯣꯝꯅ ꯍꯥꯏꯔꯝꯕ ꯄꯨꯝꯅꯃꯛ ꯃꯁꯥ ꯃꯁꯥꯒꯤ ꯃꯔꯥꯜꯁꯤꯡ ꯑꯗꯨ ꯂꯣꯏꯅ ꯄꯨꯊꯣꯔꯛꯄ ꯃꯇꯝꯗ ꯆꯦꯟꯕ ꯌꯥꯈꯤꯗꯕ ꯉꯥꯛꯇꯅꯤ꯫ ꯑꯗꯨꯕꯨ ꯐꯔꯦ ꯏꯇꯩꯃ, ꯏꯇꯩꯃꯅ ꯂꯥꯟꯗꯦ ꯍꯥꯏꯔꯕꯅꯤꯅ ꯏꯇꯩꯃꯒꯤ ꯐꯤꯔꯦꯞ ꯑꯗꯨ ꯍꯣꯡꯕꯤꯒꯅꯨ꯫ ꯑꯩꯈꯣꯏꯁꯨ ꯏꯇꯩꯃ ꯂꯥꯜꯂꯤ ꯅꯠꯇ꯭ꯔꯒ ꯆꯨꯝꯃꯤ ꯍꯥꯏꯕꯗꯨ ꯁꯣꯏꯗꯅ ꯄꯨꯊꯣꯛꯅꯕ ꯍꯣꯠꯅꯒꯅꯤ꯫ ꯏꯇꯩꯃ, ꯔꯟꯕꯤꯔ ꯀꯧꯕ ꯃꯤꯑꯣꯏ ꯑꯃ ꯏꯇꯩꯃꯒ ꯋꯥꯐꯝꯁꯤ ꯂꯩ꯫ ꯃꯗꯨꯅ ꯏꯇꯩꯃꯅ ꯑꯁꯦꯡꯕ ꯋꯥꯐꯝꯁꯤꯡꯗꯨ ꯈꯪꯂꯕꯗꯤ ꯅꯨꯃꯤꯗꯥꯡ ꯋꯥꯏꯔꯝ ꯐꯥꯎꯕꯒꯤ ꯃꯅꯨꯡꯗ ꯑꯩꯈꯣꯏꯗ ꯄꯥꯎ ꯄꯤꯕꯤꯔꯣ꯫ ꯃꯗꯨ ꯅꯠꯇ꯭ꯔꯕꯗꯤ ꯏꯇꯩꯃ, ꯅꯨꯄꯤ ꯄꯨꯂꯤꯁꯀꯤ ꯇꯤꯝ ꯑꯃ ꯂꯥꯛꯑꯒ ꯏꯇꯩꯃꯕꯨ ꯂꯧꯈꯠꯂꯒ ꯃꯈꯥ ꯇꯥꯅ ꯑꯩꯈꯣꯏꯒꯤ ꯀꯁꯇꯗꯤꯗ ꯋꯥꯍꯪ ꯄꯥꯎꯍꯪꯗꯨꯅ ꯏꯇꯩꯃꯒꯤ ꯆꯤꯟꯗꯒꯤ ꯔꯟꯕꯤꯔ ꯀꯅꯥꯅꯣ ꯍꯥꯏꯕꯗꯨ ꯑꯣꯊꯣꯛꯅꯕꯒꯤ ꯇꯥꯟꯖꯥꯗꯨ ꯑꯩꯈꯣꯏ ꯂꯧꯖꯒꯗꯧꯔꯤꯕꯅꯤ꯫ ꯏꯕꯨꯡꯉꯣ, ꯅꯈꯣꯏꯅꯅꯦ ꯃꯅꯤꯄꯨꯔꯁꯤꯗ ꯂꯩꯔꯤꯕ, ꯄ꯭ꯔꯤꯊꯤꯕꯤꯁꯤꯗ ꯂꯩꯔꯤꯕ ꯄꯨꯂꯤꯁ ꯃꯌꯥꯝ ꯄꯨꯔꯛꯇꯨꯅ ꯅꯪꯒꯤ ꯅꯇꯩꯃꯕꯨ ꯐꯥꯔꯒ ꯋꯥꯍꯪ ꯄꯥꯎꯍꯪꯂꯕꯁꯨ ꯑꯩꯒꯤ ꯆꯤꯟꯗꯒꯤꯗꯤ ꯑꯩ ꯏꯄꯨꯔꯣꯏꯕꯒꯤ ꯃꯐꯝꯗ ꯀꯔꯤꯒꯨꯝꯕ ꯑꯃꯠꯇ ꯂꯥꯟꯈꯤꯗꯦ꯫ ꯏꯄꯨꯔꯣꯏꯕ ꯅꯠꯇꯅ ꯑꯩꯅ ꯀꯅꯥꯒꯨꯝꯕ ꯑꯃꯠꯇꯕꯨ ꯑꯩꯅ ꯑꯩꯒꯤ ꯏꯄꯨꯔꯣꯏꯕꯅꯤ, ꯑꯩꯒꯤ ꯑꯔꯣꯟꯕꯅꯤ ꯍꯥꯏꯗꯨꯅ ꯑꯩꯅ ꯈꯟꯈꯤꯕ ꯂꯩꯇꯦ꯫ ꯅꯈꯣꯏꯅ ꯑꯩꯉꯣꯟꯗ ꯆꯤꯡꯅꯔꯕꯗꯤ ꯅꯈꯣꯏꯅ ꯀꯔꯤ ꯀꯔꯤ ꯈꯣꯡꯊꯥꯡ ꯂꯧꯈꯠꯀꯦꯅꯣ? ꯅꯈꯣꯏꯅ ꯀꯔꯤ ꯀꯔꯤ ꯑꯩꯒꯤ ꯏꯐꯝꯗ ꯀꯔꯤ ꯊꯤꯒꯠꯀꯦ ꯍꯥꯏꯕꯅꯣ? ꯅꯈꯣꯏꯅ ꯇꯧꯅꯤꯡꯕ ꯇꯧꯕ ꯌꯥꯒꯅꯤ꯫ ꯃꯗꯨꯗ ꯑꯩꯅ ꯆꯦꯟꯒꯗꯕ ꯅꯠꯇꯦ꯫ ꯑꯩꯗꯤ ꯏꯄꯨꯔꯣꯏꯕ ꯅꯠꯇꯅ ꯑꯇꯣꯞꯄ ꯀꯅꯥꯒꯨꯝꯕ ꯑꯃꯠꯇ꯫ ꯐꯔꯦ ꯏꯇꯩꯃ, ꯏꯇꯩꯃꯒꯤ ꯐꯤꯔꯦꯞ ꯑꯗꯨꯕꯨꯗꯤ ꯏꯀꯥꯏ ꯈꯨꯝꯅꯖꯩ꯫ ꯑꯗꯨꯕꯨ ꯏꯇꯩꯃ, ꯑꯩꯈꯣꯏꯅ ꯍꯪꯂꯛꯄ ꯋꯥꯐꯝ ꯍꯥꯏꯕꯁꯤ ꯆꯤꯡꯅꯕ ꯂꯩꯕꯗꯒꯤꯅꯤ꯫ ꯆꯤꯡꯅꯕ ꯍꯥꯏꯕꯁꯦ ꯃꯁꯥ ꯃꯊꯟꯇ ꯊꯣꯛꯆꯔꯛꯄꯅꯤ꯫ ꯑꯩꯈꯣꯏꯅ ꯊꯤꯒꯠꯂꯤꯕ ꯑꯩꯈꯣꯏꯒꯤ ꯏꯟꯚꯦꯁꯇꯤꯒꯦꯁꯟ ꯑꯁꯤꯒꯤ ꯃꯅꯨꯡ ꯏꯟꯅ ꯑꯩꯈꯣꯏꯅ ꯊꯤꯒꯠꯆꯕ ꯃꯇꯝꯗ ꯇꯉꯥꯏ ꯐꯗꯅ ꯔꯟꯕꯤꯔ ꯍꯥꯏꯔꯤꯕꯁꯤꯒ ꯏꯇꯩꯃꯒ ꯀꯔꯤꯒꯨꯝꯕ ꯃꯔꯤ ꯈꯔ ꯂꯩꯅꯕ꯭ꯔꯥ? ꯑꯗꯨ ꯑꯣꯏꯔꯕꯗꯤ ꯔꯟꯕꯤꯔꯁꯤ ꯀꯅꯥꯅꯣ ꯍꯥꯏꯕꯒꯤ ꯋꯥꯐꯝ ꯂꯥꯛꯄ꯫ ꯐꯔꯦ ꯏꯇꯩꯃ꯫ ꯑꯗꯨꯒ ꯏꯇꯩꯃ, ꯏꯇꯩꯃꯅ ꯆꯤꯟꯗꯤ ꯑꯅꯤ ꯂꯣꯡꯕꯤꯒꯅꯨ꯫ ꯍꯧꯖꯤꯛꯅ ꯔꯟꯕꯤꯔ ꯈꯪꯗ꯭ꯔꯒ ꯍꯌꯦꯡ ꯗꯦꯜꯂꯤꯗꯒꯤ ꯇꯌꯥꯏ ꯂꯥꯛꯂ ꯃꯇꯨꯡꯗ ꯔꯟꯕꯤꯔ ꯀꯅꯥꯅꯣ ꯍꯥꯏꯗꯨꯅ ꯃꯌꯦꯛ ꯁꯦꯡꯅ ꯇꯥꯛꯈꯠꯂꯛꯂꯕꯗꯤ ꯏꯇꯩꯃ, ꯃꯇꯝ ꯑꯗꯨꯗ ꯅꯅꯥꯎ ꯑꯩꯈꯣꯏꯕꯨ ꯏꯇꯩꯃꯅ ꯋꯥꯔꯧꯕꯤꯒꯅꯨ꯫ ꯏꯕꯨꯡꯉꯣ, ꯑꯩ ꯀꯔꯤ ꯃꯇꯝ ꯑꯗꯨꯗ ꯀꯤꯕ ꯂꯩꯇꯦ꯫ ꯑꯩꯅ ꯍꯧꯖꯤꯛꯁꯨ ꯆꯥꯎꯊꯣꯛꯅ ꯍꯥꯏꯔꯤ, ꯑꯩꯒꯤ ꯏꯄꯨꯔꯣꯏꯕ ꯅꯠꯇꯅ ꯑꯩꯅ ꯀꯅꯥꯒꯨꯝꯕ ꯅꯨꯄꯥ ꯑꯃꯠꯇꯒ ꯑꯔꯣꯟꯕ ꯃꯔꯤ ꯀꯔꯤꯒꯨꯝꯕ ꯑꯃꯠꯇ ꯂꯩꯈꯤꯗꯦ ꯏꯕꯨꯡꯉꯣ꯫ ꯅꯈꯣꯏꯅꯅꯦ, ꯅꯈꯣꯏꯒꯤ ꯅꯊꯧ ꯑꯗꯨ ꯐꯖꯅ ꯇꯧ꯫ ꯅꯈꯣꯏꯅ ꯉꯝꯗ꯭ꯔꯒ ꯑꯩꯉꯣꯟꯗ ꯑꯣꯟꯁꯤꯟꯕꯒꯤ ꯊꯕꯛꯇꯤ ꯇꯧꯒꯅꯨ ꯏꯕꯨꯡꯉꯣ꯫ ꯕ꯭ꯔꯥ! ꯌꯥꯝꯕꯨ! Come on! ꯍꯩ, ꯍꯩ, ꯍꯩ! ꯑꯁ, ꯉꯔꯥꯡ ꯈꯛꯇꯅꯤꯅꯦ ꯗꯥꯟꯁ ꯇꯧꯔꯒ ꯂꯥꯛꯇ꯭ꯔꯤꯁꯦ꯫ ꯉꯁꯤꯗꯤ ꯑꯃꯨꯛ ꯆꯞ ꯃꯥꯟꯅꯩꯕ, ꯍꯥꯟꯅꯩ ꯐꯤꯕꯝꯗ ꯂꯥꯛꯑꯦꯕ꯫ ꯅꯠꯇꯦ, ꯃꯤꯅ ꯅꯨꯡꯁꯤꯅꯗ꯭ꯔꯤꯉꯩꯁꯤꯗ ꯅꯪꯅ ꯗꯥꯟꯁ ꯇꯧꯔ ꯂꯥꯛꯏꯗꯨꯕꯨ꯫ ꯑꯁ, ꯌꯥꯝꯕꯨꯡ ꯃꯄꯥ ꯀꯅꯥꯒꯤ ꯃꯣꯗꯣ ꯂꯩꯁꯤꯟꯗꯣꯏꯅꯣꯗ? ꯃꯦꯟ ꯃꯥꯟ ꯇꯥꯗꯕ ꯋꯥꯊꯤ ꯋꯥꯔꯦꯝ꯫ ꯍꯦꯔꯥ! ꯄꯥꯟꯅꯗꯧ ꯃꯐꯝꯗꯗꯤ ꯄꯥꯟꯅꯗ꯭ꯔꯦ ꯍꯥꯏꯔꯒ ꯃꯁꯤꯗꯩꯗ ꯑꯩꯈꯣꯏꯗꯗ ꯄꯥꯟꯅ ꯂꯩꯗꯨ ꯀꯩꯅꯣ? ꯅꯠꯇꯦ, ꯁꯟꯗꯦ ꯃꯥꯔꯀꯦꯠ ꯊꯤꯡꯕꯒꯤ ꯃꯍꯨꯠꯇ ꯄꯨꯛꯅꯤꯡ ꯊꯧꯒꯠꯄꯤꯐꯝ ꯑꯃ ꯊꯣꯛꯇ꯭ꯔꯕ? ꯑꯁꯤꯒꯨꯝꯕꯗꯤ ꯀꯔꯤꯝ ꯍꯥꯏꯗꯦꯅꯦ꯫ ꯍꯦꯔꯥ! ꯌꯥꯝꯕꯨꯡ, ꯂꯥꯏꯔꯕ ꯑꯩꯈꯣꯏꯒꯤꯗꯤꯅꯦ, ꯁꯟꯗꯦ ꯃꯥꯔꯀꯦꯠꯁꯦ ꯑꯩꯈꯣꯏꯒꯤꯗꯤ ꯊꯋꯥꯏꯅꯤ꯫ ꯁꯟꯗꯦ ꯃꯥꯔꯀꯦꯠ ꯃꯃꯤꯡ ꯐꯥꯎꯕꯗꯅꯦ ꯑꯣꯟꯊꯣꯛꯅ ꯐꯖꯈ꯭ꯔꯕ꯫ ꯑꯗꯨꯕꯨꯅꯦ, ꯃꯗꯨꯗꯒꯤ ꯂꯩꯔꯨꯕ ꯐꯨꯔꯤꯠ ꯐꯤꯔꯣꯟꯁꯤꯡ ꯑꯗꯨꯅꯅꯦ, ꯃꯤꯒꯤ ꯃꯃꯥꯡꯗ, ꯏꯃꯥꯟꯅꯕꯁꯤꯡꯒꯤ ꯃꯃꯥꯡꯗ, "ꯅꯪꯒꯤ ꯐꯨꯔꯤꯠꯁꯤ ꯐꯖꯈ꯭ꯔꯦꯗ, ꯑꯧ, ꯉꯔꯥꯡ ꯂꯩꯔꯛꯄꯅꯤ" ꯍꯥꯏꯖꯤꯜꯂꯤꯕꯅꯤꯅꯦ ꯍꯦꯛꯇ꯫ ꯀꯗꯥꯏꯗꯒꯤ ꯂꯩꯔꯛꯑꯦꯗꯤ ꯍꯪꯉꯛꯇꯦꯕ ꯏꯃꯥꯟꯅꯕꯗꯨꯅ꯫ ꯂꯩꯔꯛꯏꯗꯤ ꯀꯗꯥꯏꯗꯒꯤ? ꯁꯟꯗꯦ ꯃꯥꯔꯀꯦꯠꯇꯒꯤ꯫ ꯑꯁ, ꯑꯇꯩ ꯋꯥꯗꯤ ꯇꯣꯛꯈ꯭ꯔꯣꯗ꯫ ꯑꯩꯈꯣꯏꯒꯤ ꯌꯥꯝꯕꯨꯡ ꯀꯥꯏꯀꯨꯅꯐꯥꯎ ꯍꯥꯏꯕ ꯂꯩꯔꯤꯕ꯫ ꯃꯥꯏ ꯐꯤꯂꯝ ꯐꯥꯎꯒꯠꯂꯛꯄꯗ ꯑꯍꯥꯟꯕꯗ ꯃꯔꯤ, ꯃꯔꯤ, ꯃꯔꯤ꯫ ꯌꯥꯝꯕꯨꯡ ꯀꯥꯏꯀꯨꯗꯒꯤ ꯍꯦꯟꯅ ꯐꯥꯎꯕꯁꯦ ꯃꯅꯤꯄꯨꯔꯗ ꯀꯅꯥꯝ ꯂꯩꯄꯣꯟꯇꯦ꯫ ꯃꯁꯛ ꯐꯖꯕꯗ ꯌꯥꯝꯕꯨꯡ ꯀꯥꯏꯀꯨ, ꯐꯤꯂꯝ ꯍꯩꯕꯗ ꯌꯥꯝꯕꯨꯡ ꯀꯥꯏꯀꯨ, ꯂꯣꯏꯅ ꯃꯤꯌꯥꯝꯒꯤ ꯁꯦꯕꯥ ꯇꯧꯕꯗ ꯌꯥꯝꯕꯨꯡ ꯀꯥꯏꯀꯨ, ꯍꯤꯔꯝ ꯈꯨꯗꯤꯡꯃꯛꯇ ꯌꯥꯝꯕꯨꯡ ꯀꯥꯏꯀꯨ꯫ ꯃꯥꯅ ꯍꯦꯔꯣ ꯀꯨꯝꯃꯤꯉꯩꯗꯅꯦ, ꯌꯥꯝ ꯅꯨꯡꯁꯤꯕ ꯃꯥꯅ ꯏꯟꯇꯔꯚ꯭ꯌꯨ ꯑꯃꯗ ꯍꯥꯏꯈꯤ, "ꯐꯤꯂꯝꯗ ꯀꯨꯝꯃꯤꯕ ꯃꯌꯥꯝꯁꯦ ꯐꯤꯖꯣꯜꯁꯤꯡꯁꯦ ꯀꯔꯥꯏ ꯀꯔꯥꯏꯗ ꯂꯧꯒꯦ?" ꯃꯥꯅ ꯃꯇꯝꯗꯨ ꯌꯥꯝꯕꯨꯡ ꯃꯥꯅ ꯍꯥꯏꯈ꯭ꯔꯤꯕꯅꯤꯀꯣ, "ꯑꯁ, ꯁꯟꯗꯦ ꯃꯥꯔꯀꯦꯠꯇꯩ ꯂꯩ" ꯀꯥꯏꯅ꯫ ꯑꯁ, ꯀꯌꯥꯝ ꯅꯨꯡꯁꯤ! ꯃꯗꯨ ꯅꯨꯃꯤꯠꯇꯨꯗꯒꯤꯅꯦ ꯌꯥꯝꯕꯨꯡ ꯀꯥꯏꯀꯨꯁꯦ ꯑꯩꯅꯕ ꯑꯝꯇꯪꯗꯤ ꯆꯨꯞꯀꯦꯅ ꯇꯧꯕꯅꯦ, ꯑꯗꯨꯕꯨ ꯐꯪꯗ꯭ꯔꯦ꯫ ꯑꯗꯨ ꯑꯣꯏꯔꯒꯦ ꯅꯣꯡꯃ ꯆꯠꯂ ꯃꯌꯨꯝꯗ ꯆꯨꯞꯄꯨꯁꯦ ꯍꯥꯏꯕ꯭ꯔꯣ? ꯑꯩꯈꯣꯏꯁꯨ RK ꯃꯁꯦꯟꯅꯤꯅ ꯍꯥꯏꯐꯦꯠ ꯃꯔꯤ ꯑꯃꯗꯤ ꯊꯣꯛꯅꯩ꯫ ꯅꯣꯡꯃ ꯑꯩ ꯍꯥꯏꯅꯕꯤꯒꯦ, ꯑꯗꯨ ꯅꯪ ꯃꯉꯣꯟꯗ ꯆꯨꯞꯀꯦ ꯍꯥꯏꯕ꯭ꯔꯥ ꯍꯥꯏꯕ? ꯀꯔꯥꯏ ꯆꯨꯞꯀꯦ ꯍꯥꯏꯕꯅꯣ? ꯈꯨꯅꯤꯡꯗ ꯆꯨꯞꯀꯦ ꯍꯥꯏꯕ꯭ꯔꯣ? ꯀꯔꯥꯏ ꯆꯨꯞꯀꯦ ꯍꯥꯏꯕꯅꯣ? ꯑꯁ, ꯌꯥꯝꯕꯨꯡ ꯋꯥꯊꯤ ꯋꯥꯔꯦꯝꯗꯤ ꯁꯩꯇ ꯅꯨꯡꯁꯤꯕꯒꯤ ꯁꯨꯝ ꯍꯥꯏꯖꯕꯩ ꯋꯥꯅꯤ꯫ ꯌꯥꯝꯃꯣ, ꯁꯟꯗꯦ ꯃꯥꯔꯀꯦꯠ ꯑꯁꯦ ꯂꯥꯏꯔꯕ ꯑꯩꯈꯣꯏꯒꯤꯗꯤꯅꯦ, ꯌꯥꯝꯅ ꯁꯦꯡꯅ ꯍꯥꯏꯔꯕꯗ ꯑꯩꯈꯣꯏꯒꯤꯗꯤꯅꯦ, ꯄꯨꯔꯥ ꯑꯆꯧꯕ, ꯑꯆꯧꯕ ꯄꯨꯔꯥ ꯁꯣꯞꯄꯤꯡ ꯃꯣꯜ ꯑꯃꯅꯦ ꯑꯩꯈꯣꯏꯒꯤꯗꯤ꯫ ꯂꯨꯄꯥ 250, 350ꯅ ꯐꯤꯔꯣꯟ, ꯑꯁ, ꯇꯔꯦꯠ, ꯅꯤꯄꯥꯟ, 10꯫ ꯁꯤꯗ ꯌꯦꯡꯉꯨ, ꯁꯟꯗꯦ ꯍꯥꯏꯁꯤꯅꯤ, ꯁꯟꯗꯦ ꯃꯥꯔꯀꯦꯠ ꯉꯥꯏꯕꯗꯅꯦ, ꯁꯟꯗꯦ ꯉꯥꯏꯕꯗ ꯑꯩꯈꯣꯏ ꯁꯤꯔꯤꯕꯅꯤ ꯀꯩꯗꯧꯔꯒꯦ? ꯑꯁ, ꯅꯣꯡꯃꯥꯏꯖꯤꯡ ꯅꯨꯃꯤꯠꯇꯅꯦ, ꯄꯝ ꯖꯦꯀꯦꯠ, ꯑꯁ, ꯋꯤꯟ ꯄ꯭ꯔꯨꯐ, ꯃꯁꯤ ꯂꯤꯠꯈꯥꯏꯔꯦꯔꯒꯕ, ꯑꯆꯧꯕꯗꯣ ꯂꯤꯠꯂꯦꯔꯒ ꯉꯛꯁꯝꯗꯒꯤꯅ ꯈꯨꯔꯥꯏ ꯌꯧꯕꯧꯁꯤ ꯂꯤꯠꯂꯒ ꯁꯣꯔꯣ ꯁꯣꯔꯣ ꯆꯤꯡꯉ ꯆꯠꯄ ꯌꯥꯎꯔꯤꯕꯅꯤ ꯌꯥꯝꯃꯣ꯫ ꯑꯁ, ꯃꯗꯨ ꯐꯨꯔꯤꯠꯇꯨ ꯂꯤꯠꯁꯜꯂꯦꯔꯒ ꯅꯨꯡꯁꯤꯒꯤ ꯃꯅꯥꯛꯇ ꯑꯩꯅ ꯅꯨꯡꯁꯤꯅ, ꯅꯨꯡꯁꯤ ꯅꯨꯡꯁꯤꯕ ꯋꯥꯍꯩ ꯍꯥꯏꯔꯒ ꯅꯨꯡꯁꯤꯒꯤ ꯃꯅꯥꯛꯇ ꯆꯠꯄꯁꯤ ꯌꯥꯝꯕꯨꯡ ꯀꯔꯤ ꯍꯪꯉꯨꯅꯤ? ꯅꯨꯡꯁꯤꯅ ꯃꯗ ꯉꯥꯎꯖꯈ꯭ꯔꯦꯗꯅ, ꯅꯨꯡꯁꯤ ꯅꯨꯡꯁꯤꯅ ꯅꯨꯡꯁꯤꯅ ꯊꯣꯔꯛꯑꯒ ꯑꯃꯨꯛ ꯑꯩꯉꯣꯟꯗ ꯑꯃꯨꯛ, ꯑꯁ, ꯍꯥꯏ ꯍꯥꯏ꯫ ꯇꯥꯏꯇꯣ, ꯑꯁ, ꯏꯟꯊꯣꯛꯅ ꯐꯖꯈ꯭ꯔꯦꯗ ꯖꯦꯀꯦꯠꯁꯦ꯫ ꯁꯦꯀꯦꯟ ꯍꯦꯟꯗꯒꯤꯔꯣ? ꯑꯁ, ꯃꯌꯥꯝ ꯃꯥꯡꯗ ꯍꯥꯠꯇꯣꯔꯛꯏꯕꯅꯤꯀꯣ꯫ ꯌꯥꯝꯃꯣ, ꯑꯩꯈꯣꯏꯒꯤꯗꯤꯅꯦ, ꯃꯅꯤꯄꯨꯔꯁꯤ ꯂꯥꯏꯔꯕꯅ ꯃꯁꯤꯡ ꯍꯦꯟꯕ ꯁ꯭ꯇꯦꯠ ꯑꯃꯅꯤ꯫ ꯁ꯭ꯇꯦꯠ ꯑꯁꯤꯗꯅꯦ, ꯂꯥꯏꯔꯤꯛ ꯂꯥꯏꯁꯨ ꯃꯇꯤꯛ ꯆꯥꯅ ꯍꯩꯔꯕ ꯃꯤꯑꯣꯏ ꯀꯌꯥ ꯂꯩꯉꯥꯛꯀꯤ ꯊꯕꯛ ꯐꯪꯗꯕꯒꯤ ꯁꯨꯐꯝ ꯅꯣꯝꯐꯝ ꯈꯪꯗꯅ ꯉꯥꯎꯆꯠꯅꯅꯅꯦ, ꯃꯤꯑꯣꯏ ꯃꯁꯤꯡ ꯀꯌꯥ ꯑꯃ ꯂꯩꯔꯤꯕꯅꯤ꯫ ꯃꯁꯤꯅ ꯃꯔꯝ ꯑꯣꯏꯔꯒ ꯂꯩꯉꯥꯛꯀꯤ ꯊꯕꯛ ꯉꯥꯏꯕꯒꯤ ꯃꯍꯨꯠꯇ ꯃꯁꯥꯅ ꯃꯁꯥꯕꯨ ꯊꯕꯛ ꯄꯤꯖꯅꯅꯕ ꯍꯣꯠꯅꯕꯗ ꯃꯊꯧ ꯇꯥꯕ ꯁꯦꯟꯐꯝ ꯄꯨꯊꯣꯛꯄ ꯉꯝꯖꯗꯕꯗꯒꯤ ꯑꯔꯥꯏꯕ ꯃꯑꯣꯡꯗ ꯁꯦꯜ ꯏꯆꯪ ꯆꯪꯗꯅ ꯑꯄꯤꯛꯄ ꯃꯈꯜꯒꯤ ꯂꯂꯣꯟ ꯏꯇꯤꯛꯀꯤ ꯁꯤꯟꯐꯝꯗ ꯃꯥꯏ ꯑꯣꯟꯁꯤꯟꯕꯅꯦ ꯎꯕ ꯐꯪꯂꯤꯕꯅꯤ ꯌꯥꯝꯃꯣ꯫ ꯑꯗꯨꯒꯅꯦ, ꯊꯕꯛꯇ ꯆꯤꯜꯍꯥꯎ ꯊꯤꯗꯅ ꯍꯤꯡꯅꯕꯒꯤ ꯂꯥꯟꯊꯦꯡꯗ ꯊꯦꯡꯅꯔꯤꯕ ꯃꯅꯨꯡꯗ ꯁꯟꯗꯦ ꯃꯥꯔꯀꯦꯠ, ꯁꯦꯀꯦꯟ ꯍꯦꯟꯒꯤꯅꯦ, ꯃꯁꯤꯒꯤ ꯐꯤꯔꯣꯟ ꯑꯃꯗꯤ ꯈꯣꯡꯎꯞꯅꯆꯤꯡꯕ ꯌꯣꯟꯕꯒꯤ ꯁꯤꯟꯐꯝ ꯑꯁꯤꯁꯨ ꯌꯥꯎꯔꯤꯕꯅꯤ ꯌꯥꯝꯃꯣ꯫ ꯁ꯭ꯇꯦꯠ ꯑꯁꯤꯒꯤ ꯂꯥꯏꯔꯤꯛ ꯂꯥꯏꯁꯨ ꯍꯩꯔꯕ ꯅꯨꯄꯥ ꯅꯨꯄꯤ ꯀꯌꯥꯅ ꯈ꯭ꯋꯥꯏꯔꯝꯕꯟ ꯀꯩꯊꯦꯜ ꯃꯅꯨꯡꯗ ꯇꯣꯉꯥꯟ ꯇꯣꯉꯥꯟꯕ ꯃꯐꯝ ꯀꯌꯥꯗ ꯆꯠꯇꯨꯅ ꯃꯐꯝ ꯆꯥꯕ ꯅꯠꯇ꯭ꯔꯒ ꯆꯥꯗꯕ ꯊꯤꯗꯅ ꯃꯤꯌꯥꯝ ꯇꯤꯟꯕ ꯑꯍꯥꯡꯕ ꯃꯐꯝꯁꯤꯡꯗ ꯃꯐꯝ ꯑꯃ ꯐꯪꯕꯗ ꯁꯦꯀꯦꯟ ꯍꯦꯟꯒꯤ ꯐꯤꯔꯣꯟ ꯌꯣꯟꯕꯒꯤ ꯊꯕꯛ ꯆꯠꯊꯅꯔꯤꯕꯅꯦꯕ꯫ ꯃꯤꯌꯥꯝꯒꯤ ꯃꯥꯏꯀꯩꯗꯒꯤ ꯁꯦꯀꯦꯟ ꯍꯦꯟꯒꯤ ꯄꯣꯠꯂꯝꯁꯤꯡ ꯑꯁꯦ ꯃꯃꯜ ꯍꯣꯡꯅ ꯂꯩꯗꯨꯅ ꯁꯤꯖꯤꯟꯅꯕꯒꯤ ꯃꯁꯤꯡꯁꯨ ꯌꯥꯝꯅ ꯂꯩꯔꯤꯕꯅꯤ꯫ ꯁ꯭ꯇꯦꯠ ꯑꯁꯤꯒꯤ ꯃꯤꯌꯥꯝ, ꯃꯔꯨꯑꯣꯏꯅ ꯁꯦꯟꯃꯤꯠꯂꯣꯟꯒꯤ ꯐꯤꯕꯝ ꯐꯠꯇꯕ, ꯑꯗꯨꯒ ꯁꯦꯟꯊꯣꯛ ꯂꯩꯖꯗꯕ ꯃꯤꯑꯣꯏꯁꯤꯡꯗꯤ ꯅꯍꯥꯔꯣꯜ ꯅꯨꯄꯤ ꯃꯆꯥ ꯅꯨꯄꯥ ꯃꯁꯤꯡ ꯁꯦꯀꯦꯟ ꯍꯦꯟꯒꯤ ꯐꯤꯔꯣꯟꯁꯤꯡ ꯑꯁꯦ ꯄꯥꯝꯅ ꯂꯩꯗꯨꯅ ꯌꯨꯝꯗ ꯑꯃꯨꯛ, ꯑꯗꯨꯒ ꯅꯨꯡꯊꯤꯜꯒꯤ ꯅꯠꯇ꯭ꯔꯒ ꯑꯀꯦ ꯑꯃꯧꯒꯤ ꯑꯣꯏꯅ ꯁꯦꯜ ꯏꯆꯪ ꯆꯪꯗꯅ ꯃꯤꯃꯥꯟꯅꯅ ꯍꯤꯡꯅꯕ ꯍꯣꯠꯅꯕꯗ ꯑꯆꯧꯕ ꯃꯇꯦꯡ ꯑꯃ ꯑꯣꯏꯔꯤꯕꯅꯦꯕ꯫ ꯏꯝꯐꯥꯜꯒꯤ ꯈ꯭ꯋꯥꯏꯔꯝꯕꯟ ꯀꯩꯊꯦꯜ, ꯑꯗꯨꯒ BT ꯔꯣꯗꯀꯤ ꯃꯌꯥꯝꯅꯁꯨ ꯆꯤꯡꯒꯤ ꯀꯩꯊꯦꯜ ꯍꯥꯏꯅ ꯈꯪꯅꯕ ꯃꯐꯝ ꯑꯁꯤꯗ ꯂꯝꯕꯤꯒꯤ ꯃꯇꯥꯏ ꯌꯥꯎꯅ ꯔꯨꯝꯍꯣꯜ ꯇꯦꯡꯀꯤ ꯑꯍꯥꯡꯕ ꯃꯐꯝ ꯀꯌꯥꯗ ꯁꯟꯗꯦ ꯃꯥꯔꯀꯦꯠ ꯍꯥꯏꯅ ꯅꯣꯡꯃꯥꯏꯖꯤꯡ ꯅꯨꯃꯤꯠꯇ ꯈꯛꯇꯗ ꯁꯦꯀꯦꯟ ꯍꯦꯟꯒꯤ ꯐꯤꯔꯣꯟ, ꯈꯣꯡꯎꯞ, ꯑꯗꯨꯒ ꯈꯥꯎꯅꯆꯤꯡꯕ ꯌꯣꯟꯗꯨꯅ ꯅꯍꯥ ꯀꯌꯥ ꯃꯁꯥꯅ ꯃꯁꯥꯕꯨ ꯊꯕꯛ ꯄꯤꯖꯕ, ꯑꯗꯨꯒ ꯂꯂꯣꯟ ꯏꯇꯤꯛꯀꯤ ꯊꯕꯛ ꯀꯌꯥꯃꯨꯛ ꯆꯠꯊꯔꯤꯕꯅꯦꯕ꯫ ꯁꯟꯗꯦ ꯃꯥꯔꯀꯦꯠ ꯑꯁꯤꯒꯤ ꯑꯀꯛꯅꯕ ꯃꯦꯝꯕꯔ 129 ꯔꯣꯝ ꯂꯩꯌꯦꯅ ꯍꯥꯏꯅꯕꯁꯨ ꯂꯩꯔꯤꯀꯣ꯫ ꯅꯪꯗꯤ ꯃꯁꯤꯡꯕꯨ ꯌꯥꯝ ꯐꯖꯅ ꯈꯪꯉꯝꯃꯤꯗ꯫ ꯌꯥꯝꯕꯣ, ꯃꯁꯤ ꯁꯟꯗꯦ ꯃꯥꯔꯀꯦꯠ ꯑꯁꯦ ꯇ꯭ꯔꯦꯗ ꯌꯨꯅꯤꯌꯟꯗ ꯔꯦꯖꯤꯁꯇꯔ ꯇꯧꯕꯒ ꯂꯣꯏꯅꯅ ꯏꯝꯐꯥꯜ ꯃ꯭ꯌꯨꯅꯤꯁꯤꯄꯥꯜ ꯀꯥꯎꯟꯁꯤꯜꯒꯤ 2013ꯗꯒꯤ ꯃꯁꯛ ꯈꯪꯗꯨꯅ ꯄꯣꯠ ꯌꯣꯟꯕꯒꯤ ꯑꯌꯥꯕ ꯄꯤꯕꯒ ꯂꯣꯏꯅꯅ ꯅꯣꯡꯃꯥꯏꯖꯤꯡ ꯈꯨꯗꯤꯡꯒꯤ ꯃꯦꯝꯕꯔ ꯑꯃꯅ IMCꯗ ꯂꯨꯄꯥ 50 50ꯒꯤ ꯇꯦꯛꯁ ꯐꯥꯎꯕ ꯊꯤꯗꯨꯅ ꯉꯁꯤ ꯐꯥꯎꯕ ꯂꯥꯛꯏꯁꯤꯗꯤ꯫ ꯂꯥꯏꯕꯛ ꯊꯤꯕꯗꯤ ꯍꯟꯗꯛ ꯈ꯭ꯋꯥꯏꯔꯝꯕꯟ ꯀꯩꯊꯦꯜꯒꯤ ꯃꯅꯨꯡꯗꯒꯤ ꯁ꯭ꯇ꯭ꯔꯤꯠ ꯚꯦꯟꯗꯔꯁꯤꯡ ꯇꯛꯊꯣꯛꯇꯨꯅ ꯄꯣꯠ ꯌꯣꯟꯕ ꯊꯤꯡꯈꯤꯕ, ꯑꯗꯨꯒ ꯁꯦꯀꯦꯟ ꯍꯦꯟꯒꯤ ꯐꯤꯔꯣꯟꯁꯤꯡ ꯌꯣꯟꯕꯁꯤꯡꯕꯨ ꯑꯊꯤꯡꯕ ꯊꯝꯈꯤꯕꯁꯦ, ꯑꯁꯤꯒꯤ ꯋꯥꯅꯤꯗ꯫ ꯃꯁꯤꯅꯅꯦ, ꯃꯁꯤꯅ ꯃꯔꯝ ꯑꯣꯏꯔꯒ ꯊꯥ ꯑꯃꯒꯤ ꯃꯅꯨꯡꯗ ꯅꯣꯡꯃꯥꯏꯖꯤꯡ ꯈꯨꯗꯤꯡꯒꯤ, ꯅꯨꯃꯤꯠ ꯈꯨꯗꯤꯡꯒꯤ ꯅꯠꯇꯅ ꯍꯤꯡꯅꯕꯒꯤ ꯂꯥꯟꯊꯦꯡꯅꯔꯤꯕ ꯃꯤꯑꯣꯏꯁꯤꯡꯗ ꯆꯥꯎꯅ ꯑꯋꯥꯕ ꯃꯥꯌꯣꯛꯅꯔꯤꯕꯁꯦ, ꯃꯁꯤꯒꯤ ꯃꯇꯥꯡꯗ ꯂꯩꯉꯥꯛꯀꯤ ꯑꯣꯏꯕ ꯃꯔꯤ ꯂꯩꯅꯕ, ꯑꯗꯨꯒ ꯆꯤꯐ ꯃꯤꯅꯤꯁꯇꯔ, ꯑꯗꯨꯒ ꯃꯍꯨꯠ ꯃꯤꯅꯤꯁꯇꯔ, ꯑꯗꯨꯒ IMCꯒꯤ ꯃꯀꯣꯛ ꯊꯣꯡꯕꯁꯤꯡ, ꯃꯤꯌꯥꯝꯒꯤ ꯃꯤꯠꯌꯦꯡ ꯆꯪꯕ ꯆꯨꯝꯃꯤꯗ꯫ ꯈ꯭ꯋꯥꯏꯔꯝꯕꯟ ꯀꯩꯊꯦꯜꯒꯤ ꯗꯨꯀꯥꯟꯁꯤꯡ ꯑꯌꯥꯝꯕꯅ ꯅꯣꯡꯃꯥꯏꯖꯤꯡ ꯅꯨꯃꯤꯠꯁꯤꯡ ꯗꯨꯀꯥꯟ ꯊꯣꯡ ꯍꯥꯡꯅꯕ ꯅꯨꯃꯤꯠ ꯑꯁꯤꯗ ꯀꯩꯊꯦꯜ ꯑꯁꯤꯒꯤ ꯑꯀꯛꯅꯕ ꯃꯐꯝ ꯈꯔꯗꯗ ꯁꯟꯗꯦ ꯃꯥꯔꯀꯦꯠ ꯁꯦꯀꯦꯟ ꯍꯦꯟꯒꯤ ꯂꯂꯣꯟ ꯏꯇꯤꯛ ꯇꯧꯕꯗ ꯀꯩꯊꯦꯜ ꯃꯅꯨꯡꯗ ꯃꯤ ꯆꯤꯟꯕ ꯅꯠꯇ꯭ꯔꯒ ꯃꯣꯠꯁꯤꯜꯍꯟꯕ ꯂꯩꯇꯕꯅ ꯃꯔꯝ ꯑꯣꯏꯔꯒ, ꯂꯩꯉꯥꯛꯀꯤ ꯃꯔꯤ ꯂꯩꯅꯕꯁꯤꯡꯅ ꯁꯤꯟꯐꯝ ꯑꯁꯤ ꯍꯤꯡꯅꯅꯕꯒꯤ ꯄꯥꯝꯕꯩ ꯑꯣꯏꯔꯤꯕꯁꯤꯡꯗ ꯑꯋꯥꯕ ꯀꯣꯛꯍꯟꯅꯕ ꯃꯤꯠꯌꯦꯡꯅꯦ, ꯃꯁꯤꯗ ꯆꯪꯕꯤꯔꯒ ꯃꯁꯥꯅ ꯃꯁꯥꯕꯨ ꯊꯕꯛ ꯄꯤꯖꯔꯕ ꯃꯤꯑꯣꯏꯁꯤꯡꯁꯨ ꯄꯨꯛꯅꯤꯡ ꯊꯧꯒꯠꯄꯤꯕ ꯊꯣꯛꯇꯕ꯭ꯔꯕ, ꯌꯥꯝꯃꯣ? ꯑꯗꯨꯒꯤ ꯋꯥꯕꯨꯗꯤ ꯌꯥꯝ ꯆꯨꯝꯖꯥꯅꯤꯗ꯫ ꯂꯩꯉꯥꯛꯅ ꯃꯁꯥꯅ ꯃꯁꯥꯕꯨ ꯊꯕꯛ ꯄꯤꯖꯕ ꯁꯦꯜꯐ ꯏꯝꯄ꯭ꯂꯣꯏꯃꯦꯟꯠꯇ ꯄꯨꯛꯅꯤꯡ ꯊꯧꯒꯠꯄꯒꯤ, ꯑꯗꯨꯒ ꯃꯅꯨꯡ ꯆꯟꯅ ꯁꯟꯗꯦ ꯃꯥꯔꯀꯦꯠ ꯑꯗꯨꯒ ꯁꯦꯀꯦꯟ ꯍꯦꯟꯒꯤ ꯀꯩꯊꯦꯜ ꯐꯝꯕꯁꯤꯡ ꯑꯁꯤ ꯄꯨꯛꯅꯤꯡ ꯊꯧꯒꯠꯐꯝꯗꯤ ꯌꯥꯝ ꯊꯣꯛꯏꯖꯥꯠꯅꯤ꯫ ꯇꯣ, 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 ꯌꯥꯝꯃꯣ, ꯑꯩꯅ ꯍꯥꯏꯖꯔꯤꯁꯦ ꯑꯗꯨꯅꯦꯕ, ꯑꯗꯨꯅꯦꯕ ꯌꯥꯝꯃꯣ ꯑꯩ ꯍꯥꯏꯁꯦ꯫ ꯏꯇꯣ, ꯏꯟꯗꯤꯌꯥꯒꯤ ꯁ꯭ꯇꯦꯠꯁꯤꯡ ꯇꯣꯉꯥꯟ ꯇꯣꯉꯥꯟꯕ ꯌꯥꯎꯅ ꯃꯥꯂꯦꯝꯒꯤ ꯑꯆꯧ ꯑꯆꯧꯕ ꯀꯩꯊꯦꯜꯁꯤꯡꯗ ꯁ꯭ꯇ꯭ꯔꯤꯠ ꯚꯦꯟꯗꯔꯒꯤ ꯄꯣꯂꯤꯁꯤ ꯑꯗꯨꯒ ꯅꯣꯡꯃꯥꯏꯖꯤꯡ ꯅꯨꯃꯤꯠ ꯑꯃꯗꯤ ꯑꯊꯦꯡꯕ ꯅꯨꯃꯤꯗꯥꯡꯒꯤ ꯃꯇꯝꯗ ꯄꯣꯠ ꯆꯩ ꯌꯣꯟꯕꯒꯤ ꯑꯌꯥꯕ ꯄꯤꯗꯨꯅ ꯃꯁꯥꯅ ꯃꯁꯥꯕꯨ ꯊꯕꯛ ꯄꯤꯖꯔꯤꯕꯁꯤꯡꯗ ꯁꯧꯒꯠꯅꯕꯒꯨꯝꯅ ꯁ꯭ꯇꯦꯠ ꯑꯁꯤꯒꯤꯁꯨ ꯑꯃꯠꯇ ꯉꯥꯏꯔꯕ ꯁꯟꯗꯦ ꯃꯥꯔꯀꯦꯠ ꯍꯥꯡꯕꯒꯤ ꯑꯌꯥꯕ ꯄꯤꯗꯨꯅ ꯑꯟꯑꯦꯝꯄ꯭ꯂꯣꯏꯃꯦꯟꯠꯀꯤ ꯋꯥꯊꯣꯛ ꯑꯁꯤ ꯂꯩꯍꯟꯗꯅꯕ ꯍꯣꯠꯅꯕꯗꯤ ꯌꯥꯝꯅ ꯆꯨꯝꯒꯅꯤ ꯈꯜꯂꯦꯕ꯫ ꯇꯣ, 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 ꯌꯥꯝꯃꯣ, ꯑꯗꯨꯅꯦꯕ ꯑꯗꯨ꯫ ꯌꯥꯝꯃꯣ, ꯑꯩꯈꯣꯏꯅ ꯐꯅꯌꯥꯝ ꯄꯩꯁꯥ ꯄꯥꯏꯔꯁꯨꯅꯦ, ꯑꯩꯈꯣꯏꯗꯤ ꯑꯗꯨꯃꯥꯏꯅ ꯍꯧꯔꯛꯈꯤꯕꯅꯤꯅ ꯌꯥꯝꯃꯣ, ꯑꯁ, ꯈꯪꯗꯦꯗ ꯌꯥꯝꯃꯣ, ꯀꯔꯤ ꯍꯥꯏꯗꯣꯏꯅꯣ ꯈꯪꯗꯦꯗ, ꯃꯦꯟ ꯑꯃ ꯇꯥꯗꯦꯗ꯫ ꯑꯩꯈꯣꯏꯗꯤꯅꯦ ꯌꯥꯝꯅ ꯅꯨꯡꯁꯤꯖꯕ ꯍꯥꯏꯇꯥꯔꯦꯗ ꯃꯁꯤꯗꯕꯨ ꯃꯨꯠꯊꯠꯅꯅꯕ ꯍꯣꯠꯅꯕꯤꯔꯛꯄ ꯍꯥꯏꯁꯤꯕꯨ, ꯌꯥꯝꯃꯣ, ꯑꯁ, ꯃꯦꯟ ꯇꯥꯗꯦꯗ ꯌꯥꯝꯃꯣ꯫ ꯑꯗꯨꯒꯤ ꯋꯥꯕꯨꯗꯤ ꯀꯔꯤ ꯍꯥꯏꯗꯣꯏꯅꯣ ꯈꯪꯗꯦꯗ ꯏꯇꯣ, ꯂꯩꯕꯥꯛꯁꯤ ꯑꯅꯤꯡ ꯑꯅꯤꯡꯕ ꯇꯧꯅꯤꯡ ꯇꯧꯕꯗ ꯃꯃꯤꯡ ꯑꯗꯨꯝ ꯆꯠꯂꯤꯕ ꯂꯩꯕꯥꯛꯅꯦꯕ꯫ ꯑꯁ, ꯑꯗꯨꯗꯅꯦꯕ ꯌꯥꯝꯃꯣ ꯑꯩꯅ ꯍꯥꯏꯁꯦ, ꯄꯨꯔꯥ ꯑꯔꯣꯏꯕꯤꯅꯤ, ꯑꯔꯣꯏꯕꯤ, ꯄꯨꯔꯥ ꯑꯔꯣꯏꯕꯤ ꯍꯥꯏꯁꯤꯅꯦꯕ꯫ ꯑꯗꯨ ꯇꯥꯏ꯫ आइए, आइए सर। इस तरफ आइए। ठीक है। ꯑꯁ, ꯀꯔꯤꯅꯣ ꯁꯥꯔ, ꯃꯈꯣꯏꯅ ꯀꯧꯕꯗꯤ ꯄꯪꯀꯧꯗ ꯀꯧꯏ꯫ ꯀꯔꯤꯅꯣ ꯊꯕꯛ ꯇꯧꯕ꯭ꯔꯥ ꯁꯨꯡꯇꯧ ꯇꯧꯗꯦ꯫ ꯀꯔꯤꯅꯣ ꯈꯪꯗꯦ, ꯁꯨꯡꯂꯣꯏꯁꯨ ꯂꯣꯏꯁꯟꯗꯦ ꯁꯥꯔ꯫ ꯌꯨꯝ ꯆꯠꯅꯤꯡꯕꯅꯕꯨ ꯀꯔꯤꯅꯣ ꯈꯪꯗ꯭ꯔꯦꯗ ꯁꯥꯔ꯫ ꯁꯤꯗꯗꯤ ꯏꯔꯨꯖꯐꯝꯁꯨ ꯈꯪꯗꯦꯗ ꯁꯥꯔ ꯇꯧꯔꯤꯁꯦ꯫ ꯒꯥꯡꯃꯩ, ꯉꯥꯏꯈꯣ꯫ आइए सर, इधर आइए। ओ सर, इंस्पेक्टर बैठिए। Thank you sir. तो कल एक रणबीर नाम का, उसका क्या हुआ? सर, उसकी बीवी से हमारी टीम उसको पूछताछ की है सर। अभी तक कुछ रणबीर का अता पता नहीं। उसका बीवी कह रहा है कि रणबीर के बारे में कुछ नहीं जानता। नो, नो, वो रणबीर जानता है। रणबीर वो जानता है, क्योंकि जब भी वो लड़की है, मतलब कि उसके बीवी और उसके पति, तो उसके आसपास में कोई रणबीर नाम का एक शख्स इसके दायरे में है। जरूर लड़की ने धोखा किया है, या कुछ बात तो जरूर है, कुछ हजम नहीं हुआ है। ठीक है, फिर भी आपके टीम वहां में पूछताछ कीजिए। रणबीर के बारे में एक जानकारी मिलने से बहुत आसान हो जाएगा। और हमारे टीम और आपके साथ एयरपोर्ट की तरफ जाइए। एक वहाँ में एक जगह मिला है, इसमें गेट का रंग ब्लू कलर है, ठीक है? Okay sir. तो हमारे टीम के साथ जाइए और आपका पुलिस की टीम भी साथ में ले सकता है। Thank you sir, thank you sir. ठीक है। ꯀꯔꯤꯅꯣ ꯁꯥꯔ? ꯑꯁ, ꯉꯥꯡꯅꯕꯗꯤ ꯌꯥꯝ ꯉꯥꯡꯅꯩ, ꯈꯔ ꯈꯔꯗꯤ ꯈꯪꯒꯨꯝ ꯇꯧꯋꯤ ꯁꯥꯔ꯫ ꯌꯥꯝ ꯍꯦꯟꯅꯗꯤ ꯈꯪꯕ ꯉꯝꯗ꯭ꯔꯦ ꯁꯥꯔ꯫ ꯀꯔꯤ ꯍꯥꯏꯅꯣ ꯁꯥꯔ? ꯒꯥꯡꯃꯩ, ꯅꯪ ꯍꯤꯟꯗꯤ ꯈꯪꯗꯕ꯭ꯔꯅꯦ? ꯑꯁ, ꯍꯤꯟꯗꯤꯕꯨꯗꯤ ꯈꯪꯕ ꯁꯥꯔ꯫ ꯀꯔꯤꯅꯣ, ꯃꯣꯏ ꯃꯁꯦꯟ ꯉꯥꯡꯅꯕꯗꯗꯤ ꯃꯦꯟ ꯃꯥꯟ ꯇꯥꯗꯕꯒꯤ ꯋꯥꯅꯤꯗ ꯁꯥꯔ꯫ ꯑꯩꯈꯣꯏ ꯃꯁꯦꯟ ꯉꯥꯡꯅꯕ ꯍꯤꯟꯗꯤꯗꯤ ꯈꯪꯉꯦ ꯁꯥꯔ꯫ ꯑꯩꯈꯣꯏ ꯃꯁꯦꯟ ꯉꯥꯡꯅꯕ ꯍꯤꯟꯗꯤꯒ ꯃꯣꯏ ꯃꯁꯦꯟ ꯉꯥꯡꯅꯕꯒ ꯃꯥꯟꯅꯗꯦ꯫ ꯃꯣꯏꯅ ꯉꯥꯡꯕꯗꯤ ꯄꯔ ꯈꯞꯄꯤꯅꯤ ꯁꯥꯔ꯫ ꯃꯣꯏꯅ ꯍꯥꯏꯗꯤ ꯑꯇꯩ ꯅꯠꯇꯦꯗ꯫ ꯔꯟꯕꯤꯔ ꯍꯥꯏꯔꯤꯕ ꯃꯤ ꯑꯗꯣ ꯃꯥꯒꯤ ꯃꯔꯝꯗ ꯈꯪꯉꯕ꯭ꯔꯥ? ꯑꯗꯨꯒ ꯃꯇꯩ ꯃꯅꯥꯎ ꯍꯥꯏꯕꯗꯤ ꯅꯨꯄꯤ ꯑꯗꯨꯒ ꯅꯨꯄꯥ ꯑꯗꯨꯒ ꯙꯤꯔꯦꯟ ꯑꯃꯗꯤ ꯁꯨꯁꯃꯤꯇꯥ ꯃꯈꯣꯏꯅ ꯂꯩꯔꯤꯕ ꯃꯐꯝꯗ ꯔꯟꯕꯤꯔ ꯍꯥꯏꯔꯤꯕ ꯃꯤ ꯑꯁꯤ ꯃꯅꯥꯛ ꯅꯛꯄꯗ ꯍꯦꯛ ꯂꯩ ꯍꯥꯏꯔꯤ꯫ ꯑꯗꯨꯒ ꯔꯟꯕꯤꯔ ꯍꯥꯏꯔꯤꯕꯗꯨ ꯅꯨꯄꯤ ꯑꯗꯨꯅ ꯁꯣꯏꯗꯅ ꯈꯪꯐꯝ ꯊꯣꯛꯏ꯫ ꯈꯪꯗꯕꯒꯤ ꯃꯔꯝ ꯂꯩꯔꯣꯏ꯫ ꯃꯉꯣꯟꯗ ꯋꯥꯍꯪ ꯄꯥꯎꯍꯪꯂꯒ ꯊꯣꯛꯀꯅꯤ ꯁꯤꯅꯤ꯫ ꯑꯗꯨꯒ ꯑꯩꯈꯣꯏ ꯑꯦꯌꯥꯔꯄꯣꯔꯠꯇ ꯆꯠꯂꯣ꯫ ꯑꯩꯈꯣꯏꯒꯤ ꯇꯤꯝꯁꯤꯡꯒꯤ ꯃꯊꯛ ꯑꯁꯤꯗ ꯅꯍꯥꯛꯀꯤ ꯇꯤꯝꯁꯨ ꯌꯥꯎꯕ ꯌꯥꯒꯅꯤ꯫ ꯑꯗꯨꯒ ꯒꯦꯠ ꯕ꯭ꯂꯨ ꯃꯆꯨ ꯑꯣꯏꯕꯗꯨꯗ ꯆꯪꯁꯜꯂꯨꯔꯣ ꯍꯥꯏꯕ ꯋꯥꯐꯝꯁꯤ꯫ ꯑꯁ, ꯁꯥꯔ, ꯑꯗꯨꯕꯨꯗꯤ ꯈꯪꯉꯦꯗ ꯉꯁꯥꯏꯅ꯫ ꯑꯗꯨꯒꯤ ꯍꯤꯟꯗꯤꯗꯨꯕꯨꯗꯤ ꯑꯩꯅ ꯉꯁꯥꯏꯅ ꯈꯪꯉꯦꯗ, ꯁꯥꯔ꯫ ꯑꯗꯨ ꯅꯠꯇꯕ ꯑꯇꯣꯞꯄ ꯈꯔ ꯌꯥꯎꯈꯤꯕ꯭ꯔꯥ ꯁꯤꯅꯤꯗ, ꯁꯥꯔ꯫ ꯑꯦ, ꯅꯪꯗꯤ ꯈꯪ ꯈꯪꯅ ꯑꯩꯉꯣꯟꯗ ꯍꯪꯉꯤꯕꯣꯔꯦ꯫ ꯑꯗꯨꯒꯤ ꯅꯠꯇꯦꯗ, ꯁꯥꯔ꯫ ꯑꯩꯅ ꯈꯪꯕꯕꯨꯗꯤ ꯑꯗꯨꯗꯤ ꯈꯪꯉꯕ꯫ ꯑꯗ ꯃꯣꯏꯅ ꯈꯞꯄ ꯈꯞꯄꯒ ꯖꯔ ꯉꯥꯡꯕꯗꯨ, ꯁꯥꯔ, ꯑꯩꯅ ꯈꯪꯗꯕ ꯈꯔꯁꯨ ꯍꯥꯏꯈ꯭ꯔꯕ꯭ꯔꯥ ꯁꯤꯅꯤꯗ, ꯁꯥꯔ, ꯑꯩꯅ ꯈꯜꯂꯤꯁꯦ꯫ ꯌꯥꯔꯦ, ꯑꯗꯨꯒꯤ ꯃꯇꯝ ꯅꯠꯇ꯭ꯔꯦ꯫ ꯑꯩꯈꯣꯏ ꯆꯠꯅꯕ ꯇꯧꯁꯤ꯫ ꯃꯈꯣꯏ ꯒꯥꯔꯤ ꯊꯧꯗꯣꯔꯛꯑꯅꯤ꯫ ꯑꯗꯨꯒ ꯑꯩꯈꯣꯏ ꯏꯁꯥ ꯏꯁꯥꯒꯤ ꯈꯨꯠꯂꯥꯏ ꯄꯥꯏꯅꯕ ꯇꯧꯁꯤ꯫ ꯂꯥꯎ, ꯆꯪꯁꯤꯔꯣ꯫ ꯑꯩꯈꯣꯏ ꯇꯤꯝ ꯀꯧꯔꯣ꯫ ꯑꯗꯨꯒ ꯃꯐꯝ ꯑꯁꯤꯗꯒꯤ ꯕꯨꯂꯦꯠ ꯄ꯭ꯔꯨꯐ ꯖꯦꯀꯦꯠ, ꯑꯗꯨꯒ 9 MM ꯄꯤꯁꯇꯣꯜꯒ ꯂꯣꯏꯅꯅ꯫ ꯐꯒꯅꯤ, ꯁꯥꯔ꯫ ꯑꯁ, ꯁꯥꯔ, ꯑꯩꯒꯤꯗꯤ AK ꯑꯃꯇꯪ ꯌꯥꯎꯕ ꯌꯥꯔꯣꯏꯗ꯭ꯔꯣ, ꯁꯥꯔ? ꯒꯥꯡꯃꯩ꯫ ꯑꯁ, ꯐꯔꯦꯗ, ꯁꯥꯔ꯫ 9 MM ꯑꯣꯏꯔꯁꯨ ꯌꯥꯏꯗ, ꯁꯥꯔ꯫ ꯑꯁ, ꯑꯩ ꯆꯥꯛꯇꯤ ꯆꯥꯛꯈ꯭ꯔꯦꯗꯀꯣ, ꯁꯥꯔ꯫ ꯌꯥꯔꯦ, ꯌꯥꯔꯦ, ꯈꯔ ꯊꯣꯔꯛꯑꯣ꯫ ꯐꯅꯤ, ꯁꯥꯔ꯫ अरे, बचन, उसको फोन करने दो ना, अभी वक्त बहुत कम हो गया है, हम इधर ज्यादा दिन रुक नहीं सकते, ठीक है? यहाँ तो गोदाम है, गोदाम सामान रखने का, यहाँ कोई किडनैपिंग का केस, एक खबरी को खबर मिल गया तो समझो हम फंस जाएगा। मुकेश भाई, ठीक है, हमें सब पता है, ज्यादा दिन नहीं रुकेगा, सिर्फ 1 या 2 दिन। इसके बाद उसको यहाँ गोली मार करके फेंकेगा। क्या, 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 क्या? गोली मार करके फेंकेगा? अरे, पैसे कहाँ से मिलेगा? अरे, इतने दिन से, अरे यार, पैसे नहीं मिलेंगे तो क्या होगा? हैं? पैसे नहीं मिलेंगे तो क्या करेगा? हैं? मुकेश भाई, पैसे जरूर मिलेगा, आप देखते रहिए, हम काम करेगा। ꯑꯩ, ꯐꯣꯟꯁꯦ ꯄꯥꯏꯕꯤꯌꯨꯁꯦ꯫ ꯍꯟꯗꯛꯀꯤ ꯐꯣꯟꯁꯤꯅ ꯑꯗꯣꯝꯒꯤ ꯑꯔꯣꯏꯕꯅꯤ꯫ ꯐꯣꯟꯁꯦ ꯄꯥꯏꯕꯤꯌꯨ꯫ ꯄꯩꯁꯥ ꯀꯗꯥꯏꯗ ꯑꯗꯨꯒ ꯀꯗꯥꯏ ꯊꯤꯟꯒꯗꯒꯦꯗꯣ꯫ ꯁꯦ, ꯔꯤꯡ ꯆꯠꯂꯕꯅꯤ, ꯄꯥꯏꯌꯨ꯫ ꯍꯜꯂꯣ, ꯁꯨꯁꯃꯤꯇꯥ, ꯁꯨꯁꯃꯤꯇꯥ, ꯍꯜꯂꯣ, ꯍꯜꯂꯣ, ꯐꯣꯟ ꯂꯥꯛꯑꯦ, ꯐꯣꯟ ꯂꯥꯛꯑꯦ꯫ ꯌꯥꯅꯤ, ꯌꯥꯅꯤ, ꯃꯦꯗꯥꯝ, ꯑꯗꯨꯝ ꯆꯠꯊꯕꯤꯌꯨ꯫ ꯑꯩꯈꯣꯏ ꯂꯩ ꯍꯥꯏꯕ ꯌꯥꯗꯦ꯫ ꯀꯩꯗꯧꯔꯒꯦ ꯅꯪꯕꯨ? ꯃꯣꯏ ꯇꯥꯃꯣꯅ ꯍꯥꯏꯕ ꯌꯥꯗ꯭ꯔꯁꯨ ꯑꯩ ꯋꯥ ꯈꯔ ꯍꯥꯏꯖꯔꯛꯀꯦ꯫ ꯆꯤꯟꯗ ꯈꯨꯝꯕ ꯌꯥꯗ꯭ꯔꯒꯁꯨ ꯅꯣꯂꯦꯖ ꯑꯝꯇ ꯂꯩꯕꯤꯌꯨ꯫ ꯔꯟꯕꯤꯔ ꯀꯧꯕ ꯃꯤ ꯑꯃꯈꯛ ꯑꯩꯉꯣꯟꯗ ꯍꯪꯉꯝꯃꯤ꯫ ꯑꯩꯗꯤ ꯔꯟꯕꯤꯔ ꯍꯥꯏꯕ ꯃꯤꯁꯦ ꯑꯩꯗꯤ ꯈꯪꯗꯦ꯫ ꯔꯟꯕꯤꯔꯒ ꯑꯩꯒ ꯑꯔꯣꯟꯕ ꯃꯔꯤ ꯂꯩꯅꯕ꯭ꯔꯥ ꯍꯥꯏꯗꯨꯅ ꯄꯨꯂꯤꯁꯅ ꯍꯪꯉꯝꯕꯅꯤ꯫ ꯀꯔꯤ? ꯑꯗꯨꯗꯤ ꯑꯩꯗꯤ ꯑꯃꯨꯛꯇ ꯇꯥꯈꯤꯗ꯭ꯔꯤꯅ꯫ ꯑꯗꯨꯗꯤ, ꯃꯣꯏ ꯇꯥꯃꯣ, ꯑꯗꯨꯗ ꯃꯃꯤꯡ ꯄꯨꯂꯤꯁꯅ ꯃꯅꯥꯛ ꯅꯛꯄ ꯑꯗꯨꯋꯥꯏꯗ ꯇꯥꯃꯣꯕꯨ ꯁꯦꯟꯅꯗꯨꯅ ꯂꯩ ꯍꯥꯏ꯫ ꯑꯗꯨꯒ ꯒꯦꯠꯇꯨꯁꯨ ꯊꯤꯔꯤ ꯃꯥꯜꯂꯦ꯫ ꯇꯥꯃꯣ, ꯀꯔꯤꯒꯨꯝꯕ ꯀ꯭ꯂꯨ꯫ ꯍꯣꯇꯦꯜꯗ ꯊꯕꯛ, ꯑꯗꯨꯒꯅꯦ, ꯃꯣꯕꯥꯏꯜꯒꯤ ꯊꯕꯛ ꯇꯧꯕ, ꯑꯩꯈꯣꯏꯒꯤ ꯐꯣꯟ ꯋꯥꯔꯤ ꯌꯥꯝ ꯁꯥꯟꯅꯕ꯫ ꯀꯩꯅꯣ, ꯀꯩꯅꯣ, ꯀꯩꯅꯣ? ꯃꯣꯕꯥꯏꯜ? ꯀꯔꯤ? ꯐꯣꯟ ꯋꯥꯔꯤ ꯁꯥꯟꯅꯕ? ꯀꯩꯅꯣ? ꯏꯌꯥꯝꯕꯅ ꯍꯥꯏꯗꯨ ꯀꯩꯅꯣ? ꯅꯠꯇꯦ ꯏꯅꯥꯎ꯫ ꯑꯩꯒꯤꯁꯦ, ꯃꯥꯒꯤ ꯐꯣꯟ ꯌꯥꯗꯦꯅ ꯍꯥꯏꯕ, ꯍꯦꯠꯐꯣꯟꯒꯤꯗꯣ, ꯃꯣꯕꯥꯏꯜ ꯑꯣꯐꯤꯁꯇ ꯊꯕꯛ ꯇꯧꯕ ꯃꯤ, ꯑꯗꯨꯒ ꯃꯣꯏꯅ ꯍꯦꯠꯐꯣꯟ ꯑꯃ ꯎꯞꯄꯗꯣ, ꯑꯗꯨꯒꯤ ꯍꯦꯠꯐꯣꯟ ꯎꯞꯄ, ꯑꯗꯨꯒꯨꯝꯕ ꯑꯃ ꯇꯧꯔꯒ, ꯑꯗꯨ ꯇꯥꯎ, ꯌꯥꯅꯦꯅ ꯍꯥꯏꯕ꯫ ꯌꯥꯔꯦ, ꯌꯥꯔꯦ, ꯑꯗꯨꯒꯤ ꯋꯥꯗꯨ ꯌꯥꯔꯦ꯫ ꯍꯧꯖꯤꯛ ꯃꯈꯥ ꯇꯥꯅ ꯁꯥꯟꯅꯒꯗꯕꯁꯦ ꯄꯩꯁꯥ꯫ ꯄꯩꯁꯥꯗꯣ ꯂꯩꯔꯕ꯭ꯔꯥ ꯂꯩꯇꯕ꯭ꯔꯥ? ꯂꯨꯄꯥ ꯀ꯭ꯔꯣꯔ 5꯫ ꯈ꯭ꯋꯥꯏꯗꯒꯤ ꯇꯥꯔꯕꯗ ꯂꯨꯄꯥ ꯀ꯭ꯔꯣꯔ 4꯫ ꯁꯤꯗꯒꯤꯗꯤ ꯑꯩꯈꯣꯏ ꯇꯥꯕ ꯉꯝꯃꯔꯣꯏ꯫ ꯏꯅꯥꯎ, ꯑꯩ ꯄꯩꯁꯥꯗꯣ ꯑꯝꯇ ꯍꯥꯏꯖꯒꯦ꯫ ꯁꯣꯁꯃꯤꯇꯥ, ꯄꯩꯁꯥꯗꯨ ꯂꯨꯄꯥ ꯀꯌꯥ? ꯑꯩꯅ ꯇꯨꯡꯖꯒꯦꯅ ꯇꯨꯡꯖꯟꯕꯗ ꯀ꯭ꯔꯣꯔ 3ꯗꯒꯤ ꯍꯦꯟꯅ ꯑꯃꯠꯇ ꯁꯨꯕ ꯉꯝꯗ꯭ꯔꯦ꯫ ꯁꯤꯁꯨ ꯃꯥꯜ ꯆꯥꯡ ꯐꯅꯌꯥꯝ ꯕꯟꯗꯣꯞ ꯊꯝꯕ, ꯀꯥꯏꯕꯁꯨ ꯌꯥꯝꯅ ꯌꯥꯎꯔꯦ꯫ ꯁꯣꯁꯃꯤꯇꯥ, ꯂꯣꯏꯅ ꯀꯥꯏꯊꯣꯛꯎ꯫ ꯑꯩꯒꯤ ꯄꯨꯟꯁꯤ ꯀꯟꯗꯕ ꯌꯥꯗꯕ꯫ ꯂꯣꯏꯅ ꯀꯥꯏꯊꯣꯛꯎ꯫ ꯑꯗꯨꯅꯤ, ꯑꯗꯨꯅꯤ, ꯏꯌꯥꯝꯕ ꯍꯥꯏꯌꯨ꯫ ꯂꯨꯄꯥ ꯀꯌꯥ ꯂꯩꯔꯦꯕ? ꯂꯨꯄꯥ ꯀ꯭ꯔꯣꯔ ꯀꯌꯥ? ꯏꯅꯥꯎꯕꯨꯡꯉꯣ, ꯑꯩ ꯂꯩꯔꯗꯤ ꯈꯔꯗꯤ ꯌꯥꯝꯒꯗꯕꯅꯤ꯫ ꯑꯗꯨꯕꯨ ꯂꯨꯄꯥ ꯀ꯭ꯔꯣꯔ 3ꯗꯤ ꯂꯩꯔ ꯃꯥꯜꯂꯦ꯫ ꯂꯨꯄꯥ ꯀ꯭ꯔꯣꯔ 3꯫ ꯐꯔꯦ꯫ ꯑꯗꯨꯗꯤ ꯃꯐꯝ ꯑꯗꯨꯗ ꯑꯩꯈꯣꯏꯅ ꯂꯧꯕ ꯂꯥꯛꯄꯗꯤ ꯐꯔꯛ ꯇꯥꯅꯤ꯫ ꯑꯗꯨꯅ ꯍꯥꯏꯀꯣ, ꯁꯣꯏꯗꯅꯃꯛꯀꯤ ꯑꯩꯈꯣꯏ ꯄꯥꯎ ꯄꯤꯔꯛꯀꯅꯤ꯫ ꯑꯗꯨꯒ ꯃꯈꯣꯏꯅ ꯀꯗꯥꯏꯋꯥꯏꯗ ꯄꯣꯠ ꯑꯗꯨ ꯊꯤꯟꯗꯣꯛꯀꯗꯒꯦ ꯍꯥꯏꯕꯗꯨ ꯑꯩ ꯁꯣꯏꯗꯅ ꯍꯥꯏꯔꯛꯀꯅꯤ꯫ ꯍꯥꯏꯀꯣ, ꯃꯗꯨ ꯅꯪꯒꯤ ꯅꯨꯄꯤꯗ ꯍꯥꯏꯀꯣ, ꯏꯌꯥꯝꯕ꯫ ꯐꯅꯤ, ꯐꯅꯤ꯫ ꯁꯣꯁꯃꯤꯇꯥ, ꯄꯣꯠ ꯂꯧꯕꯗꯣ ꯃꯣꯏ ꯃꯤ ꯑꯃ ꯂꯥꯛꯀꯅꯤ꯫ ꯑꯗꯨꯅ ꯍꯣꯇꯦꯜꯗ ꯊꯕꯛ ꯇꯧꯕ, ꯑꯗꯨꯒ ꯀꯁꯇꯃꯔ ꯀꯦꯌꯔꯗ ꯐꯣꯟ ꯇꯧꯕ꯫ ꯌꯥꯔꯦ, ꯌꯥꯔꯦ, ꯐꯣꯟꯗꯨ ꯄꯤꯔꯣ, ꯐꯣꯟꯗꯨ ꯄꯤꯔꯣ, ꯁꯤꯗ ꯄꯤꯔꯣ꯫ ꯁꯤꯗ ꯂꯩꯔꯦ꯫ ꯐꯣꯟ ꯑꯁꯤ ꯑꯣꯟ ꯇꯧꯗꯨꯅ ꯀꯨꯏꯅ ꯊꯝꯕ ꯌꯥꯕ ꯅꯠꯇꯦ꯫ ꯄꯨꯂꯤꯁꯅ ꯀꯔꯤꯒꯨꯝꯕ ꯈꯪꯈ꯭ꯔꯕꯗꯤ ꯑꯩꯈꯣꯏ ꯈꯨꯗꯣꯡ ꯊꯤꯒꯗꯧꯔꯤ꯫ ꯑꯗꯨꯒ ꯐꯔꯦ, ꯂꯨꯄꯥ ꯀ꯭ꯔꯣꯔ 3 ꯂꯩꯔꯤꯕꯗꯨ ꯑꯩꯈꯣꯏꯅ ꯂꯧꯕ ꯇꯥꯔꯦ꯫ ꯃꯐꯝ ꯑꯗꯨꯗ ꯀꯗꯥꯏꯗꯒꯤ ꯃꯤ ꯂꯥꯛꯀꯗꯒꯦ, ꯀꯅꯥ ꯂꯥꯛꯀꯗꯒꯦ ꯑꯗꯨꯗꯤ ꯑꯩꯈꯣꯏ ꯂꯣꯏꯅ ꯍꯥꯏꯔꯦ꯫ राजू। सर जी। उसको फिर बंद कर दो। इसके मुंह में कपड़ा लगाओ, नहीं तो उसकी आवाज़ सीखने से हमारा खतरा हो सकता है। ठीक है भाई, ठीक है। ꯀꯥꯡꯕꯨꯗꯨꯅ ꯍꯧꯖꯤꯛ ꯐꯥꯎꯕ ꯂꯥꯛꯇ꯭ꯔꯤꯁꯤꯅ ꯀꯔꯤꯒꯤꯅꯣ? ꯁꯤꯗꯩꯗ ꯇꯧꯒꯗꯧꯔꯤꯕ ꯊꯕꯛ ꯂꯧꯒꯗꯧꯔꯤꯕꯁꯤꯡ ꯑꯁꯤ ꯀꯔꯤꯅꯣ ꯍꯥꯏꯕ ꯃꯣꯏ ꯀꯔꯤꯝꯇ ꯈꯪꯗ꯭ꯔꯦ ꯇꯧꯔꯤꯁꯤ꯫ क्या हो गया बसंत, क्या हो गया? अरे, मुर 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 क्या कर रहे हैं? मुकेश भाई, हमारे दो साथी अभी तक नहीं आया। वो क्यों नहीं आया, पता नहीं। काम इतना पड़ा है, क्या बताऊं। अरे, क्या हो गया वो दोनों? कहाँ ठहरा हुआ है? कहाँ में रह गया? अभी पूछना पड़ेगा, मैं फोन करूंगा। ठीक है, ठीक है, जल्दी करो। अरे, पैसा कैसे लेना है, वो दिमाग में सोचो, दिमाग में सोचो। 3 करोड़ देने वाला है ना? मुकेश भाई, 3 करोड़ तो जरूर मिलेगा। इसके बाद ये बंदा मारेगा। क्यों, क्यों मारेगा, क्यों? उसने हमारे नाम, हमारे शकल, आपके नाम, यहाँ भी जितने सारे हैं, उसका नाम आता जाता सब उसने मालूम हो गया। और ये बात पुलिस को खबर कर गया तो हम सब फंस जाएगा, ठीक है? तो उसको मरना जरूरी है, ठीक है? शायद पैसा मिलने के बाद उसको मार देगा। ठीक है, ठीक है। अरे ठीक है, हम तो कोई इसमें कोई दुख की बात नहीं है। पैसे मिल गया तो हो गया। पैसे है तो सब कुछ है, पैसे नहीं तो कुछ भी नहीं है। आइए, आइए, वो दोनों कहाँ में रह गया? फोन करेगा अभी। ठीक है, ठीक है, जल्दी कर दो, जल्दी फोन करके पूछो। ठीक है मुकेश भाई। सर इंस्पेक्टर, गाड़ी यहाँ रुकना पड़ेगा। क्यों सर? थोड़ी देर के लिए। एक खबर मिला है हमें। क्या खबर? अभी किडनैपर वालों के कॉल धीरेन की बीवी से आ गया और धीरेन इशारा कर रहा है कि एक टेलीफोन में काम करने वाला, शायद कॉल सेंटर, और एक होटल में काम करने वाला, शायद कुक होगा या वेटर होगा। तो किडनैपर वालों में कोई होटल में काम करने वाला और एक कॉल सेंटर में काम करने वाला ज़रूर है। तो सर, एयरपोर्ट कितना बाकी है अभी? आसपास में है और ब्लू वाला गेट भी यहाँ से दूर नहीं है। ठीक है, यहाँ कुछ देख लेते हैं। ठीक है भाई, ठीक है। कामाई। सर। संतोष। सर। राहुल, ꯕꯤꯃꯣ꯫ ꯁꯔ꯫ ꯃꯐꯝ ꯑꯁꯤꯗ ꯆꯦꯛ ꯉꯥꯏꯍꯥꯛꯇꯪ ꯇꯧꯁꯤ꯫ ꯑꯗꯨꯒ ꯒꯥꯔꯤ ꯑꯔꯥꯛ ꯑꯔꯥꯛꯄ, ꯂꯝꯕꯤꯁꯤꯗꯤ ꯍꯥꯏꯋꯦ ꯅꯠꯇꯕꯅꯤꯅ ꯂꯝꯕꯤ ꯃꯆꯥꯅꯤ꯫ ꯃꯐꯝꯁꯤꯗ ꯂꯥꯛꯄꯁꯤꯡ ꯂꯣꯏꯅ ꯆꯦꯛ ꯇꯧꯁꯤ꯫ ꯑꯗꯨꯒ ꯃꯐꯝ ꯑꯁꯤꯗ ꯂꯥꯛꯄ ꯃꯤꯁꯤꯡꯒꯤ ꯃꯅꯨꯡꯗ ꯍꯣꯇꯦꯜꯗ ꯊꯕꯛ ꯇꯧꯏ ꯍꯥꯏꯕꯗꯤ ꯋꯦꯇꯔ ꯑꯣꯏ ꯅꯠꯇ꯭ꯔꯒ ꯍꯣꯇꯦꯜꯗ ꯀꯨꯛ ꯑꯣꯏ ꯅꯠꯇ꯭ꯔꯒꯅ ꯀꯣꯜ ꯁꯦꯟꯇꯔꯗ ꯊꯕꯛ ꯇꯧꯏ ꯍꯥꯏꯕ ꯃꯤꯁꯤꯡꯗꯤ ꯋꯥꯍꯪ ꯄꯥꯎꯍꯪꯕ ꯈꯔ ꯀꯟꯅ ꯇꯧꯒꯗꯕꯅꯤ꯫ ꯐꯅꯤ ꯁꯔ꯫ ꯀꯔꯤꯅꯣꯅꯦ ꯁꯔ? ꯑꯁ, ꯃꯌꯥꯡ ꯃꯆꯥꯁꯤꯡ ꯆꯦꯛ ꯇꯧꯒꯗꯧꯔꯤꯁꯤꯕꯨ ꯁꯔ꯫ ꯃꯦꯟ ꯃꯥꯟ ꯇꯥꯗꯦꯗ ꯁꯔ꯫ ꯑꯩꯅ ꯑꯃ ꯍꯥꯏꯅꯤ, ꯃꯣꯏꯅ ꯑꯃ ꯍꯥꯏꯅꯤ, ꯀꯃꯥꯏꯅ ꯇꯧꯗꯣꯏꯖꯥꯠꯅꯣ ꯁꯔ? ꯒꯥꯡꯃꯩ, ꯌꯦꯡꯗꯦ ꯌꯦꯡꯉꯨ꯫ ꯑꯩꯈꯣꯏꯒꯤ ꯃꯤꯁꯟ ꯅꯛꯁꯜꯂꯛꯂꯕꯅꯤ꯫ ꯇꯉꯥꯏ ꯐꯗꯅ ꯇꯧꯗꯕ ꯌꯥꯗꯕꯅꯤ꯫ ꯐꯒꯅꯤ ꯁꯔ꯫ ꯑꯁ, ꯑꯣ, रुको, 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 रुको। ए, गाड़ी आ गया। रुको, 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 रुको। अरे, गाड़ी रुको, गाड़ी रुको। ठीक है सर, गाड़ी रुक रहा हूँ सर। रुको, रुको, रुको। बाहर आओ, बाहर आओ, बाहर में आओ। बाहर में ꯆꯠꯄ करो। सर, क्या ꯆꯠꯄ ꯁꯔ? अरे ꯆꯠꯄ, ꯆꯠꯄ, पैदल, पैदल। ये footstep। Okay, go ahead, okay. कहाँ तक जाऊँ सर? हम तो बहुत जल्द में काम आ रहे हैं सर। अरे, हमसे भी ज्यादा, हमसे भी ज्यादा काम है क्या? अरे, लाइसेंस दिखाओ, लाइसेंस, आधार कार्ड, वोटर कार्ड, सब दिखाओ। अरे, सब दिखाओ। सर, कागज़ यहाँ है, ये गाड़ी का कागज़ है। ꯒꯥꯔꯤꯒ ꯀꯥꯒꯖꯁꯤꯕꯨ ꯀꯔꯤꯅꯣ ꯈꯪꯗꯦꯅꯦ, ꯒꯥꯔꯤꯒ ꯀꯥꯒꯖꯁꯤ ꯀꯔꯤꯅꯣ? ꯑꯁ, ꯍꯤꯟꯗꯤꯅꯤ ꯏꯅꯦ, ꯃꯊꯣꯡ ꯃꯔꯝ ꯈꯪꯗꯦꯅꯦ ꯃꯣꯏꯒꯤꯁꯦ꯫ ꯁꯤ ꯃꯊꯣꯡ ꯃꯔꯝ ꯈꯪꯕ ꯅꯠꯇꯦꯕ ꯇꯧꯔꯤꯁꯦ꯫ ठीक है, ठीक है, ठीक है। अरे, लाइसेंस, लाइसेंस। सर, लाइसेंस तो दिखा दिया। क्या दिखाऊं सर? अरे, क्या दिखाऊं? अरे, अरे, जूता का लाइसेंस दिखाओ। जूता, शूज का, शूज का। जूते का कैसे लाइसेंस सर? ये पहली बार सुन रहे हैं सर। और आपका शकल यहाँ दिल्ली पुलिस का आदमी नहीं लगता है। सर, आप पुलिस बन रहा है कि सच्ची में पुलिस है? अरे चुप, चुप, चुप। शकल से क्या होता है, हैं? तुम्हारे दिल्ली वाले लोग हमारे नॉर्थ ईस्ट को कितना डिस्क्रिमिनेट करता है। देखो, हम क्या लगता है? तेरे बाप लगता है कि क्या लगता है? सर, पुलिस लगता है। तो फिर? तो फिर? लाइसेंस दिखाओ, सब, मुसाफिरी का लाइसेंस, शर्ट का लाइसेंस, मोबाइल का, सब, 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 सब लाइसेंस दिखाओ, सब कागज, कागज। अरे, क्या हो गया? हम तो फंस गया रे। ये कैसा पुलिस वाले हैं? ये सब लाइसेंस मांग रहे हैं। और मुसाफिरी क्या है? अरे, मुसाफिरी नहीं मालूम? शर्ट के अंदर में जो है, वो बनियान का, छोटा वाला, अंदर का, ये अंदर की बात है। अंदर की बात का लाइसेंस दिखाओ, अंदर की बात का। ये क्या हो गया? सर, हमें बहुत देर हो गया, सर। ꯒꯥꯃꯩ ꯌꯥꯔꯦ, ꯊꯥꯗꯣꯛꯈ꯭ꯔꯣ꯫ ꯐꯅꯤ, ꯁꯔ꯫ सर, आप नॉर्थ ईस्ट का पुलिस है? दिल्ली में भी नॉर्थ ईस्ट का पुलिस काम करता है? अरे क्यों नहीं, ये इंडिया है। आपके मियांग लोग मणिपुर में आर्मी बन सकता है और मणिपुर का आदमी दिल्ली में पुलिस बन नहीं सकता क्या? हैं? हैं? चलो, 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 नहीं तो एनकाउंटर करेगा। सर, जा रहा हूँ, सर, जा। ए, मत बोलना। अगली बार मुसाफिरित का लाइसेंस, हैं? मुसाफिरित का, ये मुसाफिरित। ए, अंदर की बात है, अंदर की बात। ठीक है, सर, ठीक है, सर। ꯒꯥꯃꯩ, ꯑꯥꯗ ꯒꯥꯔꯤ ꯑꯃ ꯂꯩꯁꯤ, ꯀꯥꯝꯃꯣ꯫ ꯐꯅꯤ, ꯁꯔ꯫ रुको, रुको, रुको। सर, लाइसेंस दिखाओ, लाइसेंस। ꯃꯥꯏꯊꯣꯡꯁꯤꯡꯁꯦ ꯑꯩꯈꯣꯏ ꯁꯣꯝꯒꯤ ꯃꯥꯟꯈ꯭ꯔꯦꯗ꯫ ꯑꯦ, ꯀꯔꯤꯅꯣꯅꯦ? ꯅꯣꯏ ꯃꯩꯇꯩ ꯃꯆꯥ, ꯃꯅꯤꯄꯨꯔꯤ, ꯃꯅꯤꯄꯨꯔ ꯃꯆꯥ ꯑꯣꯏꯕ? ꯁꯔ, ꯃꯥꯅꯦ, ꯁꯔ꯫ ꯑꯦ, ꯑꯗꯨꯗꯤ ꯅꯈꯣꯏꯗꯤ ꯀꯔꯤ ꯇꯧꯕꯅꯣ ꯁꯤꯗ ꯒꯥꯔꯤ ꯊꯧ ꯁꯥꯟꯅ ꯂꯩꯕꯗꯤ ꯀꯔꯤꯅꯣ? ꯅꯃꯥ ꯅꯄꯥꯅ ꯑꯥꯗꯒꯤ ꯂꯥꯏꯔꯤꯛ ꯇꯝꯃꯨꯁꯣ ꯈꯣꯠꯂꯨꯁꯣ ꯊꯥꯗꯣꯛꯄꯗꯤ ꯁꯤꯗ ꯒꯥꯔꯤ ꯃꯆꯥ ꯊꯧꯔꯒ ꯅꯈꯣꯏꯅ ꯀꯠꯊꯣꯛꯑꯒ ꯀꯔꯟꯒ ꯀꯠꯊꯣꯛ ꯀꯔꯟꯒ ꯇꯧꯗꯅ ꯂꯩꯕ꯭ꯔꯣ? ꯈꯔ ꯂꯩꯔꯒ ꯍꯌꯦꯡꯗꯤ ꯁꯤꯔꯝꯃꯦꯒ ꯇꯥꯔꯝꯃꯦꯒ ꯑꯗꯨ ꯇꯧꯔꯦꯒ ꯑꯗꯥ ꯇꯧꯔꯦꯒ ꯙꯔꯅꯥꯒ ꯑꯗꯨꯒ ꯑꯗꯥꯒ ꯇꯧꯔꯛꯀꯅꯤ꯫ ꯉꯥꯎꯁꯟꯅꯗꯅ ꯀꯣꯏꯆꯠ ꯆꯠꯂꯦꯗꯤ ꯀꯔꯤꯒꯤꯅꯣ? ꯀꯗꯥꯏꯅꯣ? ꯒꯥꯔꯤꯒꯤ ꯆꯦ ꯆꯥꯡ ꯄꯨꯊꯣꯔꯛꯑꯣ꯫ ꯀꯗꯥꯏꯅꯣ? ꯁꯔ, ꯄꯨꯊꯣꯛꯆꯔꯒꯦ, ꯁꯔ꯫ ꯑꯁ, ꯁꯔ, ꯑꯩꯈꯣꯏ ꯃꯁꯦꯟꯗꯤ ꯆꯞ ꯃꯥꯟꯅꯕꯅꯤ, ꯁꯔ꯫ ꯊꯥꯗꯣꯛꯄꯤꯕꯗꯤ ꯌꯥꯕꯅꯤ, ꯁꯔ꯫ ꯑꯦ, ꯀꯔꯤꯅꯣ? ꯁꯤ ꯃꯅꯤꯄꯨꯔ ꯅꯠꯇꯦ꯫ ꯑꯩꯈꯣꯏꯅ ꯂꯥꯛꯄꯁꯤ ꯀꯔꯤꯒꯤꯅꯣ ꯈꯪꯕ꯭ꯔꯥ? ꯒꯥꯡꯃꯩ꯫ ꯁꯔ꯫ ꯅꯪꯅ ꯀꯔꯤ ꯊꯕꯛ ꯇꯧꯕ? ꯁꯔ, ꯑꯩꯗꯤ ꯍꯣꯇꯦꯜꯗ ꯋꯦꯇꯔ ꯑꯣꯏꯅ ꯊꯕꯛ ꯇꯧꯖꯕꯅꯤ꯫" "ꯑꯣ, ꯅꯪ ꯍꯣꯇꯦꯜꯗ ꯋꯦꯇꯔ ꯑꯣꯏꯅ ꯊꯕꯛ ꯇꯧꯋꯦꯕ? ꯌꯥꯝ ꯐꯔꯦ, ꯌꯥꯝ ꯐꯔꯦ꯫ ꯅꯪꯅ ꯀꯔꯤ ꯇꯧꯕ?" "ꯁꯥꯔ, ꯑꯩꯗꯤ ꯀꯣꯜ ꯁꯦꯟꯇꯔꯗ ꯊꯕꯛ ꯇꯧꯖꯕꯅꯤ꯫" "ꯒꯃꯩ, ꯉꯥꯏꯈꯣ, ꯉꯥꯏꯈꯣ꯫ ꯀꯔꯤꯕ? ꯅꯈꯣꯏꯅꯤ ꯀꯔꯤꯕ?" "ꯁꯥꯔ, ꯀꯔꯤ ꯇꯧꯕ ꯌꯥꯎꯒꯦ, ꯁꯥꯔ?" "ꯍꯩ, ꯀꯔꯤ ꯇꯧꯔꯦ ꯍꯥꯏꯕ ꯅꯠꯇꯦ꯫ ꯅꯪꯅ ꯀꯔꯤ ꯇꯧꯋꯦ ꯍꯥꯏꯕ?" "ꯁꯥꯔ, ꯑꯩ ꯍꯣꯇꯦꯜ ꯑꯃꯗ ꯋꯦꯇꯔ꯫" "ꯅꯪꯅ ꯀꯣꯜ ꯁꯦꯟꯇꯔꯗ?" "ꯃꯥꯅꯤ, ꯁꯥꯔ, ꯀꯣꯜ ꯁꯦꯟꯇꯔꯗ꯫" "ꯐꯔꯦ, ꯑꯗꯨꯗꯤ ꯃꯈꯣꯏꯅꯤ ꯐꯣꯟ ꯂꯧꯁꯤꯜꯂꯨ꯫" "ꯁꯥꯔ, ꯀꯔꯤꯅꯣ ꯍꯥꯏꯕꯤꯔꯤꯁꯤꯕꯣ?" "ꯑꯩꯅ ꯍꯥꯏꯔꯤꯕꯁꯤꯅꯤ, ꯅꯈꯣꯏ ꯑꯅꯤꯒꯤ ꯐꯣꯟ ꯄꯤꯔꯛꯑꯣ, ꯑꯗꯨꯒ ꯅꯈꯣꯏ ꯑꯅꯤꯒꯤ ꯐꯣꯟꯗꯨ ꯑꯩꯈꯣꯏꯅ ꯆꯦꯛ ꯇꯧꯒꯦ꯫ ꯁꯟꯇꯣꯁ!" "ꯁꯥꯔ!" "ꯃꯈꯣꯏ ꯑꯅꯤꯒꯤ ꯐꯣꯟ ꯌꯥꯝ ꯊꯨꯅ ꯆꯦꯛ ꯇꯧ꯫" "ꯐꯅꯤ, ꯁꯥꯔ꯫ ꯀꯗꯥꯏ? ꯐꯣꯟ ꯄꯤꯔꯛꯑꯣ꯫" "ꯁꯥꯔ, ꯀꯔꯤꯅꯣ ꯑꯩꯈꯣꯏ ꯐꯣꯟꯁꯤꯕꯨ?" "ꯀꯩꯅꯣ, ꯅꯣꯏꯅ ꯂꯥꯟꯗ꯭ꯔꯒꯗꯤ ꯐꯣꯟꯗꯨ ꯄꯤꯔꯛꯄ ꯀꯩ ꯀꯥꯏꯒꯦ? ꯁꯥꯔꯅꯅꯦ ꯑꯩꯈꯣꯏꯗ ꯍꯥꯏꯁꯦ꯫ ꯑꯃꯨꯛꯅ ꯐꯨꯕꯤꯗꯅ ꯇꯣꯛꯀꯅꯤ꯫ ꯀꯔꯥꯏꯅꯣ? ꯄꯤꯔꯛꯑꯣ꯫ ꯑꯗꯨ ꯑꯩꯈꯣꯏ ꯆꯦꯜꯍꯧꯔꯁꯤ꯫ ꯆꯦꯜꯂꯁꯤ ꯂꯥꯛꯑꯣ꯫ ꯑꯩ ꯆꯦꯜꯂꯣ, ꯆꯦꯜꯂꯣ! ꯆꯦꯟꯗ꯭ꯔꯒꯁꯨ ꯇꯧꯕ ꯁꯥꯔꯤ꯫ ꯅꯊꯣꯏ ꯃꯥꯡꯒꯅꯤꯗꯤ ꯈꯪꯗ꯭ꯔꯤ꯫ ꯆꯦꯜꯂꯁꯤ, ꯍꯩ! ꯆꯦꯜꯂꯗꯤ ꯅꯣꯡꯃꯩ ꯀꯥꯞꯀꯅꯤꯀꯣ꯫ ꯑꯗꯨ ꯀꯝꯗꯧꯏ? ꯀꯝꯗꯧꯏ? ꯀꯔꯤꯒꯤ ꯆꯦꯜꯂꯤ? ꯅꯈꯣꯏ ꯀꯔꯤꯒꯤ ꯆꯦꯜꯂꯤ? ꯅꯣꯡꯃꯩꯅ ꯄꯥꯟꯁꯟꯅꯕꯒ ꯁꯥꯗꯅ, ꯅꯣꯡꯃꯩꯅ ꯄꯥꯟꯗꯅ꯫ ꯅꯔꯥ ꯂꯩꯕꯒꯤ ꯅꯠꯇ꯭ꯔꯣ? ꯑꯃꯅ ꯋꯦꯇꯔ, ꯑꯃꯅ ꯀꯣꯜ ꯁꯦꯟꯇꯔꯗ ꯊꯕꯛ ꯇꯧꯕ꯫ ꯍꯥꯏꯌꯨ! ꯙꯤꯔꯦꯟ ꯀꯥꯏ ꯂꯩ? ꯍꯥꯏꯌꯨ! ꯙꯤꯔꯦꯟ ꯀꯥꯏ ꯂꯩ? ꯁꯥꯔ! ꯑꯩꯈꯣꯏꯗꯤ ꯈꯪꯗꯦ, ꯁꯥꯔ꯫ ꯑꯩꯈꯣꯏꯗꯤ ꯈꯪꯗꯦ, ꯁꯥꯔ꯫ ꯑꯩꯈꯣꯏ ꯐꯨꯕꯤꯒꯅꯨ, ꯁꯥꯔ꯫ ꯀꯔꯤꯒꯤ ꯆꯦꯜꯂꯤ? ꯅꯔꯥ ꯂꯩꯇ꯭ꯔꯥ ꯀꯔꯤꯒꯤ ꯆꯦꯜꯂꯤ? ꯑꯁ, ꯁꯤꯕ ꯇꯥꯔꯦꯅꯦ꯫ ꯑꯩꯈꯣꯏꯅ ꯊꯤꯔꯤꯕ ꯃꯤꯁꯤꯡꯁꯤꯗꯤ ꯁ꯭ꯋꯥꯏꯗꯤ ꯐꯥꯎ ꯐꯥꯎꯅ ꯆꯠ ꯂꯩꯔꯝꯃꯤ꯫ ꯃꯣꯏ ꯗꯦꯜꯂꯤꯁꯤꯗꯤ ꯌꯥꯝ ꯅꯨꯡꯉꯥꯏꯖꯥꯠꯅꯤꯀꯣ꯫ ꯍꯥꯏꯌꯨ, ꯅꯊ꯭ꯋꯥꯏꯗꯨ ꯀꯟꯕꯤꯒꯦ ꯍꯥꯏꯌꯨ꯫ ꯅꯊ꯭ꯋꯥꯏꯗꯨ ꯀꯟꯕꯤꯒꯦ ꯍꯥꯏꯌꯨ꯫ ꯙꯤꯔꯦꯟ ꯀꯥꯏ ꯂꯩ? ꯁꯥꯔ, ꯁꯥꯔ, ꯍꯥꯏꯌꯨꯅꯦ꯫ ꯑꯁꯦꯡꯕꯅꯦ ꯍꯥꯏꯌꯨꯅꯦ꯫ ꯅꯈꯣꯏꯅ ꯀꯗꯥꯏꯗ ꯂꯣꯠꯂ ꯊꯝꯕ? ꯀꯗꯥꯏ ꯂꯣꯠꯂ ꯊꯝꯕ? ꯑꯁ, ꯈꯔ ꯅꯦꯠꯄ ꯑꯗꯨꯝ ꯌꯥꯎꯍꯧꯕꯅ ꯐꯗꯧ ꯃꯥꯜꯂꯤꯗ꯫ ꯍꯥꯏꯈꯤꯌꯨꯅꯦ꯫ ꯍꯥꯏꯈꯤꯌꯨ꯫ ꯍꯥꯏꯈꯤꯌꯨꯅꯦ꯫ ꯍꯥꯏꯈꯤꯌꯨ꯫ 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 ꯒꯥꯡꯃꯩ, ꯉꯥꯏꯈꯣ꯫ ꯍꯥꯏꯌꯨ꯫ ꯅꯈꯣꯏ ꯑꯁꯦꯡꯕꯗ ꯍꯥꯏꯌꯨ꯫ ꯅꯈꯣꯏ ꯃꯐꯝ ꯑꯁꯤꯗ ꯂꯣꯏꯕ ꯇꯥꯔꯦ꯫ ꯍꯥꯏꯌꯨꯅꯦ꯫ ꯍꯥꯏꯌꯨ ꯍꯥꯏꯔꯒ꯫ ꯑꯁꯦꯡꯕꯗ ꯍꯥꯏꯌꯨ꯫ ꯁꯥꯔ, ꯍꯥꯏꯖꯒꯦ꯫ ꯍꯥꯏꯖꯒꯦ, ꯁꯥꯔ꯫ ꯍꯥꯏꯖꯒꯦ, ꯁꯥꯔ꯫ ꯍꯥꯏꯖꯒꯦ꯫ ꯍꯥꯏꯌꯨ꯫ ꯅꯈꯣꯏꯒꯤ ꯒꯥꯔꯤ ꯅꯝꯕꯔ DLC 4646꯫ ꯒꯥꯔꯤꯗꯨ ꯀꯥꯏ ꯂꯩ? ꯁꯥꯔ, ꯑꯗꯨꯒꯤ ꯒꯥꯔꯤꯗꯨꯗꯤ ꯕꯁꯟꯅ, ꯃꯥꯅ ꯊꯧꯕꯅꯤ꯫ ꯃꯨꯀꯦꯁꯀꯤꯅꯤ꯫ ꯒꯥꯔꯤꯗꯤ ꯃꯨꯀꯦꯁꯀꯤ ꯒꯥꯔꯤꯅꯦ, ꯑꯗꯨꯒ ꯊꯧꯕꯗꯤ ꯕꯁꯟꯅ ꯊꯧꯕꯅꯤ꯫ ꯕꯁꯟ ꯍꯥꯏꯁꯤ ꯀꯅꯥꯅꯣ? ꯁꯥꯔ, ꯑꯩꯈꯣꯏꯒꯤ ꯊꯕꯛ ꯑꯁꯤꯒꯤ ꯒꯦꯡ ꯈꯨꯠꯄꯨ꯫ ꯀꯔꯤ? ꯗꯦꯜꯂꯤꯗꯁꯨ ꯃꯅꯤꯄꯨꯔ ꯃꯆꯥꯒꯤ ꯒꯦꯡ ꯈꯨꯠꯄꯨ? ꯃꯥꯅꯤ, ꯁꯥꯔ꯫ ꯀꯔꯤꯅꯣ, ꯁꯥꯔ, ꯒꯥꯔꯤ ꯍꯨꯔꯥꯟꯕꯒꯤꯁꯨ ꯒꯦꯡ ꯈꯨꯠꯄꯨ ꯌꯥꯝ ꯂꯩꯕꯅꯤ, ꯁꯥꯔ꯫ ꯑꯇꯩ ꯑꯇꯩꯒꯤ ꯃꯃꯤꯡ ꯆꯠꯇ꯭ꯔꯁꯨ ꯒꯥꯔꯤ ꯍꯨꯔꯥꯟꯕꯒꯤ ꯗꯦꯜꯂꯤ ꯄꯨꯂꯤꯁꯅ ꯐꯥꯗꯣꯛ ꯐꯥꯖꯤꯟ ꯇꯧꯕꯒꯤ ꯒꯦꯡ ꯈꯨꯠꯄꯨꯗꯤ, ꯁꯥꯔ, ꯄꯥꯎꯗ ꯈꯕꯔꯗꯤ ꯌꯥꯝ ꯇꯥꯖꯕꯗꯗꯤ, ꯑꯁ, ꯑꯩꯈꯣꯏ ꯃꯅꯤꯄꯨꯔ ꯃꯆꯥꯁꯤꯡꯒꯤ ꯃꯥꯏ ꯌꯥꯝ ꯆꯥꯎꯊꯣꯛꯆꯅꯤꯡꯉꯥꯏ ꯂꯩꯕꯅꯤ, ꯁꯥꯔ꯫ ꯆꯨꯝꯃꯤ, ꯒꯥꯡꯃꯩ꯫ ꯍꯥꯏꯌꯨ, ꯅꯪꯒꯤ ꯅꯃꯤꯡ ꯀꯔꯤ? ꯁꯥꯔ, ꯑꯩ ꯃꯤꯡ ꯙꯔꯃ꯫ ꯑꯁ, ꯀꯔꯤꯅꯣꯅꯦ ꯃꯃꯤꯡꯗꯤ ꯙꯔꯃ ꯀꯥꯏꯅ? ꯙꯔꯃ ꯌꯥꯝꯅ ꯂꯩꯕ ꯃꯤꯒꯤ ꯇꯥꯏꯞꯅꯤꯅꯦꯀꯣ, ꯙꯔꯃ ꯀꯥꯏ꯫ ꯅꯪꯒꯤꯅ ꯀꯔꯤ? ꯁꯥꯔ, ꯑꯩꯒꯤ ꯃꯤꯡ ꯖꯤꯇꯦꯟ꯫ ꯅꯈꯣꯏ ꯄꯨꯝꯅꯃꯛ ꯃꯅꯤꯄꯨꯔꯗꯒꯤ? ꯃꯥꯅꯤ, ꯁꯥꯔ꯫ ꯃꯅꯤꯄꯨꯔꯗꯒꯤꯅꯤ, ꯁꯥꯔ꯫ ꯃꯐꯝ ꯑꯁꯤꯗ ꯗꯦꯜꯂꯤꯗ ꯂꯩꯔꯒ ꯅꯈꯣꯏꯅ ꯃꯐꯝ ꯑꯁꯤꯗ ꯃꯤ ꯀꯤꯗꯅꯦꯞ ꯇꯧꯕ, ꯑꯗꯨꯁꯨ ꯅꯁꯥꯒꯤ ꯅꯔꯩꯕꯥꯛꯀꯤ ꯅꯖꯥꯇꯤ ꯑꯣꯏꯕ ꯃꯤ ꯑꯃꯕꯨ ꯐꯥꯖꯤꯜꯂꯒ ꯃꯐꯝ ꯑꯁꯤꯗ ꯃꯇꯧ ꯀꯔꯝꯅ ꯆꯠꯊꯩ? ꯃꯇꯧ ꯀꯔꯝꯅ ꯆꯠꯊꯒꯦ? ꯁꯥꯔ, ꯑꯩꯈꯣꯏꯗꯤ ꯀꯔꯤꯃꯠꯇ ꯈꯪꯕ ꯅꯠꯇꯦ, ꯁꯥꯔ꯫ ꯄꯨꯝꯅꯃꯛꯁꯤ ꯃꯊꯛ ꯊꯣꯡꯕꯗꯒꯤ ꯄ꯭ꯂꯥꯟ ꯇꯧꯔꯒ, ꯁꯥꯔ꯫ ꯑꯩꯈꯣꯏꯗꯤ ꯄꯩꯁꯥ ꯈꯔ ꯐꯪꯂꯕꯗꯤ ꯍꯥꯏꯗꯨꯅ, ꯁꯥꯔ꯫ ꯁꯥꯔ, ꯑꯩꯈꯣꯏꯗꯤ ꯀꯣꯜ ꯁꯦꯟꯇꯔꯗ ꯊꯕꯛ ꯇꯧꯕꯅꯤ, ꯑꯗꯨ ꯍꯣꯇꯦꯜꯗ ꯋꯦꯇꯔ ꯑꯣꯏꯖꯕꯅꯤ, ꯁꯥꯔ꯫ ꯃꯗꯨꯗꯒꯤ ꯂꯥꯛꯄ ꯁꯦꯟꯐꯝꯁꯤꯡꯗꯨꯅ ꯃꯐꯝ ꯑꯁꯤꯗꯗꯤ ꯁꯦꯜ ꯌꯥꯝ ꯆꯪꯕꯅꯤꯅ ꯍꯤꯡꯕ ꯉꯝꯖꯜꯂꯛꯇꯕꯗꯒꯤ, ꯁꯥꯔ, ꯈꯤꯇꯪ ꯁꯤꯒꯨꯝꯕ ꯊꯕꯛꯇ ꯈꯤꯇꯪ ꯌꯥꯎꯔꯨꯔꯒ ꯈꯤꯇꯪ ꯀꯥꯟꯅꯕ ꯐꯪꯒꯗ꯭ꯔꯅ, ꯁꯥꯔ, ꯌꯥꯎꯖꯔꯨꯕꯅꯤ, ꯁꯥꯔ꯫ ꯍꯌꯦꯡꯈꯩ ꯃꯇꯨꯡꯗꯗꯤ ꯇꯧꯖꯔꯣꯏ, ꯁꯥꯔ꯫ ꯍꯩ! ꯃꯇꯨꯡꯗ ꯇꯧꯕ ꯇꯧꯗꯕ ꯂꯥꯏꯔꯤ꯫ ꯍꯧꯖꯤꯛ ꯍꯧꯖꯤꯛ ꯙꯤꯔꯦꯟꯒꯤ ꯂꯩꯐꯝ ꯑꯩꯈꯣꯏꯗ ꯇꯥꯛꯀꯗꯕ꯫ ꯑꯗꯨꯒ ꯙꯤꯔꯦꯟꯒꯤ ꯂꯩꯐꯝ ꯑꯣꯟꯅꯕ ꯇꯥꯔꯕ ꯑꯐꯕ ꯑꯣꯏꯔꯣꯏ꯫ ꯍꯧꯖꯤꯛ ꯅꯈꯣꯏ ꯄꯨꯔꯒ ꯆꯠꯀꯅꯤ꯫ ꯑꯗꯨꯒ ꯅꯈꯣꯏꯒꯤ ꯕꯣꯁ ꯑꯇꯩ ꯀꯅꯥ ꯀꯅꯥꯅꯣ ꯍꯥꯏꯌꯨ꯫ ꯁꯥꯔ, ꯑꯩꯈꯣꯏꯒꯤ ꯕꯣꯁ ꯑꯇꯩꯗꯤ ꯑꯩꯈꯣꯏ ꯀꯅꯥꯝ ꯈꯪꯖꯗꯦ, ꯁꯥꯔ꯫ ꯑꯩꯈꯣꯏꯗꯤ ꯕꯁꯟꯒꯤ ꯃꯈꯥꯗ ꯊꯕꯛꯁꯦ ꯇꯧꯖꯕꯅꯤ꯫ ꯕꯁꯟ ꯍꯥꯏꯁꯤꯒꯤ ꯃꯥꯒꯤ ꯆꯞ ꯆꯥꯕ ꯂꯩꯐꯝꯗꯤ? ꯁꯥꯔ, ꯍꯧꯖꯤꯛ ꯍꯧꯖꯤꯛ ꯃꯥꯗꯤ, ꯁꯥꯔ, ꯑꯩꯈꯣꯏ ꯃꯐꯝꯗꯨꯗ ꯂꯩꯔꯝꯒꯅꯤ, ꯁꯥꯔ꯫ ꯃꯐꯝꯗꯨꯗ ꯂꯩꯔꯝꯒꯅꯤ꯫ ꯑꯦꯅꯤꯋꯦ, ꯊꯕꯛꯁꯦ ꯅꯈꯣꯏ ꯃꯤ ꯀꯌꯥ? ꯁꯥꯔ, ꯑꯩꯈꯣꯏ ꯑꯅꯤ ꯂꯥꯛꯑꯒꯗꯤ ꯃꯐꯝꯗꯨꯗ, ꯁꯥꯔ, ꯅꯟ ꯃꯅꯤꯄꯨꯔꯤ ꯑꯅꯤꯒ ꯃꯈꯣꯏ ꯑꯅꯤꯒ, ꯃꯈꯣꯏ ꯃꯔꯤꯗꯤ ꯂꯩꯔꯝꯗꯧ ꯃꯥꯜꯂꯤ, ꯁꯥꯔ꯫ ꯃꯈꯣꯏ ꯃꯔꯤ꯫ ꯑꯦꯅꯤꯋꯦ, ꯃꯈꯣꯏꯒꯤ ꯈꯨꯠꯂꯥꯏꯁꯤꯡꯗꯤ? ꯁꯥꯔ, 9 MM, ꯑꯗꯨꯒ ꯊꯥꯡ ꯇꯦꯟ, ꯅꯨꯡꯊꯪ ꯑꯁꯤꯒꯨꯝꯕ꯫ ꯐꯔꯦ, ꯃꯐꯝ ꯑꯗꯨ ꯌꯧꯅꯕ ꯑꯩꯈꯣꯏꯗ ꯅꯈꯣꯏꯅ ꯇꯥꯛꯀꯗꯕꯅꯤ꯫ ꯑꯗꯨꯒ ꯒꯥꯔꯤ ꯑꯁꯤꯗꯤ ꯅꯈꯣꯏꯅ ꯊꯧꯕ ꯌꯥꯔꯔꯣꯏ꯫ ꯅꯈꯣꯏ ꯒꯥꯔꯤꯁꯤꯅ ꯑꯩꯈꯣꯏꯅ ꯃꯐꯝ ꯑꯃꯗ ꯊꯝꯕ ꯇꯥꯔꯦ꯫ ꯅꯈꯣꯏꯅ ꯑꯩꯈꯣꯏ ꯒꯥꯔꯤ ꯃꯃꯥꯡ ꯇꯣꯡ ꯇꯥꯔꯦ꯫ ꯃꯐꯝ ꯑꯁꯤꯗꯒꯤ ꯆꯦꯟꯒꯦ ꯈꯜꯂꯕ ꯅꯊ꯭ꯋꯥꯏ ꯃꯥꯡꯉꯦ꯫ ꯁꯥꯔ, ꯑꯩꯈꯣꯏ ꯆꯦꯟꯖꯔꯣꯏ ꯁꯥꯔ꯫ ꯑꯩꯈꯣꯏꯒꯤ ꯊꯋꯥꯏꯗꯗꯤ ꯀꯟꯕꯤꯌꯨ ꯁꯥꯔ꯫ ꯑꯩꯈꯣꯏ ꯍꯣꯇꯦꯜ ꯐꯝꯃꯒ ꯂꯩꯖꯕꯅꯤ ꯁꯥꯔ꯫ ꯃꯥꯅ ꯀꯁꯇꯃꯔ ꯀꯦꯌꯔꯗ ꯊꯕꯛ ꯇꯧꯔꯒ ꯊꯥ ꯑꯃꯗ ꯂꯤꯁꯤꯡ 10-20, 10-20 ꯐꯥꯎ ꯌꯧꯖꯕ ꯅꯠꯇꯦ ꯁꯥꯔ꯫ ꯍꯩ, ꯍꯩ, ꯍꯩ! ꯑꯗꯨ ꯐꯅꯤ ꯁꯥꯔ꯫ ꯒꯥꯔꯤꯗ ꯀꯥꯈꯠꯂꯣ꯫ ꯀꯥꯈꯠꯂꯣ! अरे सर, आपने ये दोनों को किस लिए मारा और किस लिए पकड़ा? सर, ये दोनों इस केस में शामिल हैं। क्या? आपको कैसे पता? और इस बीच रास्ते में कैसे चेक करके उन लोगों को पकड़ा? सर, हमें मालूम था, गेट यहाँ नज़दीक है तो ज़रूर कोई न कोई आने जाने वाला आदमी ज़रूर आएगा। और घर से एक मैसेज आ गया था, मतलब कि धीरेन का बीवी सुष्मिता, वो पति के साथ बात किया है तो धीरेन उसको इशारा कर रहा है कि होटल में काम करने वाला एक है और एक मोबाइल कंपनी में काम करने वाला। तो हमें सस्पेक्ट हो गया, क्योंकि होटल में और कॉल सेंटर में काम करने वाला मणिपुर से बहुत ज़्यादा है। तो इसलिए हमने सोचा था कि या कुछ मिनट चेक करें, तो हो गया, पकड़ा। सर, आप तो बहुत होशियार हैं सर। बहुत आसानी से ये दोनों पकड़ लिया। सर, अभी बहुत बाकी। अभी धीरेन को बचाना है, इसके बाद रणबीर को भी ढूंढना है। चले। ठीक है, ठीक है। अरे चलो, चलो, गाड़ी चलो। ꯀꯔꯤꯅꯣ ꯁꯥꯔ, ꯍꯧꯖꯤꯛ ꯁꯥꯔꯅ ꯍꯥꯏꯔꯤꯗꯨꯕꯨ ꯁꯥꯔ? ꯍꯤꯟꯗꯤꯅꯦꯕꯨꯗꯤ ꯈꯪꯕ ꯁꯥꯔ, ꯃꯔꯣꯟꯗꯨ ꯁꯥꯔꯁꯨ ꯋꯥ ꯉꯥꯡꯈꯤꯕꯗꯗꯤ ꯀꯔꯤꯅꯣ, ꯃꯅꯤꯄꯨꯔ ꯃꯆꯥꯅ ꯍꯤꯟꯗꯤ ꯂꯣꯟꯕ ꯃꯥꯟꯗꯕꯒꯤ ꯋꯥꯅꯤꯗ꯫ ꯁꯥꯔ, ꯀꯔꯤ ꯍꯥꯏꯈꯤꯕꯅꯣ ꯁꯥꯔ? ꯒꯥꯡꯃꯩ, ꯁꯥꯔꯁꯤꯅ ꯍꯥꯏꯔꯤꯁꯤ ꯃꯐꯝ ꯑꯁꯤꯗ ꯀꯔꯤꯒꯤꯗꯃꯛꯇ ꯆꯦꯛ ꯇꯧꯕꯅꯣ ꯍꯥꯏꯕꯅꯤ꯫ ꯀꯔꯤ ꯆꯤꯡꯅꯕ ꯂꯩꯕꯒꯤꯅꯣ? ꯑꯩꯅ ꯌꯨꯝꯗꯒꯤ ꯄꯥꯎ ꯄꯤꯔꯦ ꯃꯗꯨꯗꯤ ꯀꯁꯇꯃꯔ ꯀꯦꯌꯔꯗ, ꯑꯗꯨꯒ ꯍꯣꯇꯦꯜꯗ ꯋꯦꯇꯔ ꯑꯣꯏ ꯍꯥꯏꯔꯒꯗꯤ ꯃꯐꯝꯁꯤꯁꯨ ꯅꯛꯑꯕꯅꯤꯅ ꯁꯣꯏꯗꯅꯃꯛꯀꯤ ꯃꯈꯣꯏ ꯂꯥꯛꯄ ꯌꯥꯏ ꯍꯥꯏꯕꯗꯒꯤ ꯆꯤꯡꯅꯕꯗꯨꯅ ꯃꯔꯝ ꯂꯩꯔꯀꯥꯟꯗ ꯃꯐꯝ ꯑꯁꯤꯗ ꯆꯦꯛ ꯇꯧꯕꯅꯤ꯫ ꯃꯗꯨꯗꯒꯤ ꯐꯥꯕꯅꯤ ꯍꯥꯏꯕꯅꯤ꯫ ꯑꯣ ꯁꯥꯔ, ꯑꯗꯨ ꯍꯥꯏꯕ ꯑꯣꯏꯔꯦꯀꯣ꯫ ꯑꯁ, ꯑꯩꯅ ꯈꯜꯂꯤꯁꯤꯒ ꯆꯨꯝꯗꯤ ꯆꯨꯝꯃꯝꯃꯤ ꯁꯥꯔ꯫ ꯌꯥꯔꯦ, ꯌꯥꯔꯦ, ꯂꯥꯛꯑꯣ, ꯆꯠꯁꯤ ꯂꯥꯛꯑꯣ꯫ ꯔꯥꯍꯨꯜ, ꯆꯨꯝꯗꯤ ꯆꯨꯝꯃꯤꯀꯣ ꯑꯩꯒꯤꯁꯦ꯫ ꯑꯁ, ꯅꯪꯒꯤ ꯋꯥꯕꯨ꯫ ꯅꯪꯒꯤꯗꯤ ꯑꯆꯨꯝꯕ ꯁꯥꯕ ꯉꯥꯛꯇꯅꯤ꯫ ꯈꯪꯗꯅ ꯈꯪꯅ ꯍꯪꯗ꯭ꯔꯁꯨ ꯌꯥꯕꯗꯨꯗ꯫ ꯑꯁ, ꯑꯩꯒꯤ ꯅꯠꯇꯦꯃꯤ ꯑꯩꯅ ꯍꯪꯉꯤꯁꯦ, ꯅꯪ ꯁꯤꯁꯨ ꯈꯪꯈꯤꯗ꯭ꯔ ꯄꯣꯠꯅꯤ꯫ ꯌꯥꯔꯦ, ꯌꯥꯔꯦ, ꯂꯥꯎ, ꯒꯥꯔꯤ ꯀꯥꯁꯤ ꯂꯥꯎ꯫ ꯊꯧꯔꯦ꯫ ꯑꯩ, ꯅꯈꯣꯏ ꯂꯝꯕꯤ ꯐꯖꯅ ꯇꯥꯛꯀꯗꯕꯅꯤꯀꯣ꯫ ꯑꯗꯨ ꯅꯠꯇ ꯇꯥꯔꯗꯤ ꯒꯥꯔꯤ ꯃꯅꯨꯡꯗꯒꯤ ꯅꯣꯡꯃꯩꯅ ꯀꯥꯞꯊꯔꯒ ꯃꯃꯥꯡꯗ ꯍꯨꯟꯗꯣꯛꯑꯝꯒꯗꯧꯔꯤꯕꯅꯤ꯫ ꯁꯥꯔ, ꯐꯖꯅ ꯇꯥꯛꯆꯒꯦ, ꯁꯥꯔ꯫ ꯑꯩ, ꯁꯣꯅꯤ, ꯃꯈꯣꯏꯅꯤꯗꯣ ꯍꯧꯖꯤꯛ ꯐꯥꯎꯕ ꯂꯥꯛꯇꯦꯅꯦ꯫ ꯂꯥꯛꯑꯦ, ꯂꯥꯛꯑꯦ ꯍꯥꯏꯔꯒ ꯁꯨꯡꯂꯥꯛ ꯂꯥꯛꯇꯦ꯫ ꯃꯈꯣꯏꯅꯤꯅ ꯉꯁꯤꯁꯦ ꯑꯁꯨꯛ ꯌꯥꯝꯅ ꯀꯨꯏꯔꯤꯁꯤ ꯀꯩꯒꯤꯅꯣ? ꯅꯠꯇ꯭ꯔꯒ ꯄꯩꯁꯥ ꯐꯪꯉꯝꯗꯥꯏꯁꯤꯗ ꯄꯨꯂꯤꯁꯇ ꯇꯥꯛꯁꯜꯂꯒ ꯑꯃꯨꯛ ꯑꯩꯈꯣꯏꯕꯨ ꯐꯥꯍꯜꯂꯒ ꯃꯈꯣꯏꯅ ꯑꯃꯨꯛ ꯙꯤꯔꯦꯟ ꯄꯨꯔꯒ ꯆꯠꯈ꯭ꯔꯒ ꯄꯩꯁꯥ ꯄꯨꯝꯅꯃꯛꯁꯤ ꯃꯈꯣꯏꯅ ꯑꯣꯏꯒꯦꯅ ꯈꯜꯂꯤꯖꯥꯠꯂꯥ? ꯑꯗꯨꯝꯅꯒ ꯇꯧꯔꯗꯤ ꯃꯊ꯭ꯋꯥꯏ ꯃꯥꯡꯒꯅꯤ꯫ ꯀꯩꯁꯨ ꯇꯧꯔꯣꯏꯗ꯫ ꯂꯝꯕꯤ ꯈꯨꯗꯣꯡ ꯆꯥꯗꯕꯒꯤ ꯑꯣꯏꯔꯝꯒꯅꯤ꯫ ꯊꯕꯛ ꯆꯤꯟꯕ ꯑꯣꯏꯔꯝꯒꯅꯤ꯫ ꯑꯃꯅ ꯀꯣꯜ ꯁꯦꯟꯇꯔꯗ, ꯑꯗꯣ ꯑꯃꯅ ꯍꯣꯇꯦꯜꯗ ꯋꯦꯇꯔ ꯑꯣꯏ ꯂꯩꯕꯅꯤꯅ ꯌꯥꯗꯕ ꯑꯣꯏꯔꯝꯒꯅꯤꯗ꯫ अरे, क्या हो गया? तुम दोनों क्या बातें कर रहे हैं? हैं? क्या कर रहे हैं? पैसे मिल गया? मुकेश भाई, वो बात नहीं। अभी धर्मा और जितेन को आने दो। इसके बाद उन लोगों के पास में कैसे जाएगा, पैसे कैसे ले लेगा और इसके बाद क्या करेगा, हम बता देंगे। ठीक है, ठीक है, जल्दी करो। अरे, वक्त नहीं है। मुकेश भाई, शांत हो जाइए, शांत हो जाइए। हम कर रहा है ना। ठीक है। ꯆꯂꯣ, ꯆꯂꯣ, ꯆꯂꯣ꯫ ꯃꯅꯨꯡꯁꯤ ꯌꯧꯁꯜꯂꯕꯅꯤꯅ ꯁꯤꯗꯒꯤꯗꯤ ꯒꯣꯗꯥꯎꯟꯅꯤꯅ ꯏꯔꯥꯏ ꯂꯥꯏꯔꯦ꯫ ꯑꯩꯈꯣꯏ ꯄꯨꯂꯞ ꯆꯪꯕꯗꯤ ꯅꯨꯡꯉꯥꯏꯔꯣꯏ꯫ ꯑꯗꯨꯒ ꯊꯣꯡ ꯑꯁꯤꯗ ꯃꯈꯣꯏꯅꯤ ꯊꯤꯜꯍꯜꯂꯒ ꯍꯦꯛ ꯍꯥꯡꯗꯣꯛꯄꯒ ꯃꯅꯨꯡꯗ ꯆꯪꯉꯒ ꯃꯈꯣꯏꯕꯨ ꯐꯥꯒꯗꯧꯔꯤꯕꯅꯤ꯫ ꯅꯈꯣꯏ ꯆꯦꯛꯁꯤꯟꯅ ꯂꯩꯌꯨ꯫ और साहब जी, हम करेगा। आप यहाँ में रहिए। ठीक है, ठीक है सर, ठीक है। ꯑꯁ, ꯃꯈꯣꯏꯒꯤ ꯗꯤꯜꯂꯤ ꯄꯨꯂꯤꯁꯀꯤ ꯃꯤꯁꯤꯡꯁꯤ ठीक है, ठीक है, ठीक है, ठीक है ꯉꯥꯛꯇꯅꯤꯅꯦ ꯀꯔꯤꯅꯣ꯫ ꯃꯈꯣꯏ ꯃꯅꯤꯄꯨꯔ ꯄꯨꯂꯤꯁꯀꯤ ꯑꯦꯛꯁꯟꯗꯤ ꯃꯣꯏꯅ ꯈꯪ ꯄꯣꯟꯇꯦꯗ꯫ ꯅꯅꯥꯎꯅꯤꯗ ꯃꯣꯏꯗꯤꯀꯣ, ꯅꯅꯥꯎꯅꯤ꯫ ꯍꯣꯏ, ꯊꯣꯡ ꯊꯤꯜꯂꯨ, ꯊꯣꯡ ꯊꯤꯜꯂꯨ꯫ ꯐꯅꯤ꯫ ꯍꯣꯏ, ꯀꯅꯥꯅꯣ? ꯊꯣꯡ ꯊꯤꯜꯂꯤꯗꯨ ꯀꯅꯥꯅꯣ? ꯑꯩꯈꯣꯏꯅꯤ ꯕꯁꯟ꯫ ꯊꯣꯡ ꯑꯝꯇ ꯍꯥꯡꯗꯣꯛꯑꯣ꯫ ꯀꯩꯅꯣ ꯅꯣꯏꯅꯤꯅ ꯑꯗꯨꯛ ꯌꯥꯝ ꯀꯨꯏꯔꯤꯗꯨꯅ? ꯍꯥ? ꯅꯣꯏꯅꯤꯅ ꯆꯠꯈ꯭ꯔꯒ ꯍꯜꯂꯛꯀꯅꯤ ꯁꯨꯡ ꯈꯪꯗ꯭ꯔꯤꯁꯤ ꯀꯔꯤꯒꯤꯅꯣꯕ? ꯌꯥꯗ ꯇꯧꯔꯤꯅꯤꯅꯦ꯫ ꯑꯦ, ꯀꯩꯅꯣ ꯌꯥꯗꯕꯗꯤ? ꯑꯦ, ꯀꯩꯅꯣ? ꯄꯨꯂꯤꯁ ꯄꯨꯔ ꯂꯥꯛꯏꯁꯤ ꯀꯩꯅꯣ? ꯑꯩ, ꯆꯦꯟꯈ꯭ꯔꯣ, ꯆꯦꯟꯈ꯭ꯔꯣ! ꯆꯦꯜꯂꯕꯗꯤ ꯅꯊ꯭ꯋꯥꯏ ꯃꯥꯡꯒꯅꯤ꯫ ꯑꯩ, ꯆꯦꯟꯈ꯭ꯔꯣ, ꯆꯦꯟꯈ꯭ꯔꯣ ꯍꯥꯏꯔꯒ! ꯑꯩ, ꯅꯣꯡꯃꯩ ꯀꯥꯞꯄ! ꯑꯩ! ꯑꯩ, ꯊꯝꯃꯣ! ꯅꯈꯨꯠꯇ ꯄꯥꯏꯔꯤ ꯅꯣꯡꯃꯩ ꯊꯝꯃꯣ! ꯅꯊꯣꯏ ꯃꯥꯡꯅꯤꯡꯗ꯭ꯔꯕꯗꯤ, ꯅꯊꯣꯏ ꯃꯥꯡꯅꯤꯡꯗ꯭ꯔꯕꯗꯤ! ꯑꯣꯏ, ꯀꯥꯞꯄꯩꯅꯦ! ꯑꯗꯨ ꯑꯣꯏꯕ ꯇꯥꯔꯕꯗꯤ ꯅꯊꯣꯏꯗꯨ ꯃꯥꯡꯕ ꯇꯥꯔꯦ꯫ ꯂꯦꯡꯒꯅꯨ! ꯅꯈꯣꯏ ꯃꯅꯨꯡꯁꯨ ꯂꯤꯡꯕꯒꯤ꯫ ꯍꯩ! ꯑꯃꯇ ꯂꯦꯡꯒꯅꯨ! ꯑꯩ, बंदूक नीचे, बंदूक नीचे। सर, सर। मुकेश है ना? और तुम्हारा नाम? सर, राजू। सर, मेरे पास कोई हथियार नहीं, सर। कोई हथियार नहीं। ꯑꯩ, ꯀꯥꯏ ꯂꯩ? ꯑꯊꯧꯕ, ꯅꯪꯗꯤ ꯕꯁꯟꯠ? ꯅꯪꯒꯤꯅ ꯀꯔꯤ? ꯁꯔ, ꯁꯨꯅꯤꯜ꯫ ꯍꯥꯏꯌꯨ, ꯙꯤꯔꯦꯟ ꯀꯥꯏ ꯂꯩ? ꯙꯤꯔꯦꯟ ꯀꯥꯏ ꯂꯩ ꯍꯥꯏꯌꯨ꯫ ꯁꯔ, ꯁꯤꯒꯤ ꯊꯪꯅꯕ ꯀꯥꯁꯤꯗ꯫ ꯊꯪꯅꯕ ꯀꯥꯁꯤꯗ꯫ ꯒꯥꯡꯃꯩ, ꯁꯔ, ꯊꯣꯡꯁꯦ ꯍꯥꯡꯗꯣꯛꯑꯣ꯫ ꯁꯟꯇꯣꯁ, ꯊꯣꯡ ꯐꯛꯀꯥꯏꯌꯨ꯫ ꯐꯅꯤ, ꯁꯔ꯫ ꯁꯔ, ꯊꯣꯡ ꯍꯥꯡꯉꯦ, ꯁꯔ꯫ ꯌꯦꯡꯉꯣ, ꯆꯪꯁꯜꯂꯨ ꯌꯦꯡꯉꯣ꯫ ꯁꯔ, ꯂꯩꯃꯥꯏꯗ ꯇꯨꯗꯨꯅ ꯂꯩꯔꯦ꯫ ꯀꯔꯤ? ꯂꯩꯃꯥꯏꯗ ꯇꯨꯗꯨꯅ ꯂꯩꯔꯦ? ꯍꯣꯁꯄꯤꯇꯥꯜꯗ ꯌꯥꯝ ꯊꯨꯅ ꯄꯨꯅꯕ ꯇꯧꯁꯤ꯫ ꯁꯔ, ꯀꯔꯤꯅꯣ ꯃꯥꯒꯤꯁꯤꯕꯨ ꯍꯥꯠꯇꯣꯛꯑꯒ ꯊꯝꯕꯤꯔꯕ ꯖꯥꯠꯂ, ꯁꯔ? ꯑꯃ ꯑꯣꯏꯔꯦ, ꯑꯃ ꯑꯣꯏꯔꯦ꯫ ꯃꯄꯥꯟꯗ ꯂꯩꯕꯁꯤꯡꯗꯣ꯫ ꯁꯔ, ꯃꯈꯣꯏꯒꯤ ꯃꯄꯥꯟꯒꯤ ꯀꯔꯤꯅꯣ, ꯗꯦꯜꯂꯤ ꯄꯨꯂꯤꯁꯅ ꯂꯣꯏꯅ ꯃꯈꯣꯏ ꯃꯈꯨꯠꯇ ꯂꯣꯏꯅꯃꯛ ꯀꯔꯤꯅꯣ ꯍꯦꯟꯀꯞ ꯆꯟꯈ꯭ꯔꯦ, ꯁꯔ꯫ ꯐꯔꯦ, ꯙꯤꯔꯦꯟꯁꯤ ꯈꯔ ꯊꯨꯅ ꯍꯣꯁꯄꯤꯇꯥꯜꯗ ꯄꯨꯅꯕ ꯇꯧꯁꯤ꯫ ꯀꯔꯤ ꯇꯧꯔꯤꯅꯣ ꯍꯥꯏꯕ ꯈꯪꯗ꯭ꯔꯦ, ꯋꯥꯟꯊꯗꯨꯅ ꯂꯩꯔꯦ꯫ ꯁꯔ, ꯃꯥꯁꯤꯕꯨ ꯀꯔꯤꯅꯣ ꯍꯥꯠꯇꯣꯛꯄꯤꯔꯝꯃ ꯖꯥꯠꯂ, ꯁꯔ? ꯍꯥꯠꯇꯣꯛꯄ ꯃꯗꯨꯗꯤ ꯃꯥꯟꯗꯦ꯫ ꯑꯃ ꯑꯣꯏꯔꯦ, ꯑꯃ ꯑꯣꯏꯔꯦ꯫ ꯃꯥꯕꯨ ꯄꯤꯖ ꯄꯤꯊꯛꯇꯅ ꯀꯨꯏꯅ ꯊꯝꯃꯛꯄꯁꯤꯗ ꯁꯤꯈ꯭ꯔꯕ ꯖꯥꯠꯂ? ꯅꯠꯇ꯭ꯔꯒ ꯙꯤꯔꯦꯟ! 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 ꯁꯔ, ꯀꯔꯤꯅꯣ ꯃꯅꯥꯇꯣꯟꯁꯦ ꯁꯣꯔ ꯑꯃꯇ ꯍꯣꯟꯗ꯭ꯔꯦ, ꯁꯔ꯫ ꯀꯔꯤꯅꯣ ꯃꯁꯥꯁꯦ ꯐꯗ꯭ꯔꯥꯛ ꯐꯗ꯭ꯔꯥꯛ ꯇꯥꯔꯦ꯫ ꯉꯥꯄ꯭ꯔꯨꯝ ꯑꯁꯤꯕ ꯆꯞ ꯃꯥꯟꯅꯔꯦ, ꯁꯔ꯫ ꯒꯥꯡꯃꯩ, ꯈꯔ ꯊꯨꯔꯁꯤ꯫ ꯑꯩꯈꯣꯏ ꯒꯥꯔꯤꯗꯨꯗ ꯈꯔ ꯊꯨꯅ ꯃꯥꯅ ꯄꯨꯅꯕ ꯇꯧꯁꯤ꯫ सर जी, बोलिए सर। उसको जल्दी हॉस्पिटल में लेना पड़ेगा। अभी लगता है सांस नहीं है। ठीक है, ठीक है, जल्दी करो, जल्दी। आओ। अरे, तुम लोग क्या करेगा? हैं? तुम लोग क्या करेगा? किडनैपिंग करता है? हैं? किडनैपिंग? हैं? हैं? सर, सर, माफ कीजिएगा सर, हमने नहीं किया सर, उधर ऊपर से आया है सर। उधर ऊपर से आया? हैं? नाम क्या है? नाम क्या है? सर, रणबीर, रणबीर। रुकिए, रुकिए। ꯀꯔꯤ ꯃꯃꯤꯡ ꯍꯥꯏꯕ ꯍꯧꯖꯤꯛꯀꯤꯗꯣ? क्या नाम बताया? रणबीर। हाँ साहब, रणबीर। एक मणिपुरी था, रणबीर। उसने खबर किया है सर, ऐसे काम करने के लिए और पैसे भी बहुत दिया सर। वो बोल रहा था कि तुम जितना चाहे पैसे ले लो, बस उसको जिंदा नहीं रहना है, उसको मारना है। ꯀꯔꯤ? ꯕꯁꯟ, ꯍꯥꯏꯔꯤꯕ ꯋꯥꯐꯝꯁꯤ, ꯁꯔ, ꯑꯩꯈꯣꯏꯁꯨ ꯍꯣꯁꯄꯤꯇꯥꯜꯗ ꯄꯨꯕꯤꯌꯨ ꯁꯔ꯫ ꯈꯣꯡꯗ ꯅꯣꯡꯃꯩꯅ ꯄꯥꯟꯕꯅꯤꯅ ꯁꯔ꯫ ꯀꯔꯤ? ꯙꯤꯔꯦꯟꯒꯤ ꯄꯨꯟꯁꯤ ꯀꯟꯅꯅꯕ ꯍꯣꯠꯅꯔꯤꯉꯩꯗ ꯅꯈꯣꯏꯒꯤ ꯄꯨꯟꯁꯤ ꯀꯟꯕꯤꯌꯨ ꯍꯥꯏꯕ? ꯑꯣꯏ, ꯔꯟꯕꯤꯔ ꯍꯥꯏꯁꯤ ꯀꯅꯥꯅꯣ? ꯔꯟꯕꯤꯔ ꯍꯥꯏꯁꯤ ꯀꯅꯥꯅꯣ? ꯁꯔ, ꯔꯟꯕꯤꯔ ꯍꯥꯏꯁꯤ ꯁꯔ, ꯑꯩꯈꯣꯏꯁꯨ ꯃꯁꯛ ꯈꯪꯗꯦ ꯁꯔ꯫ ꯐꯣꯟꯗ ꯄꯥꯎ ꯐꯥꯎꯅꯕꯅꯦ꯫ ꯃꯅꯤꯄꯨꯔ ꯃꯆꯥꯅꯤ ꯁꯔ꯫ ꯑꯗꯨꯒ ꯑꯦꯀꯥꯎꯟꯗ ꯄꯩꯁꯥ ꯀꯥꯞꯅꯔꯒ ꯇꯧꯕ ꯊꯕꯛꯅꯤ ꯁꯔ꯫ ꯃꯥꯅ ꯍꯥꯏꯕꯗ ꯙꯤꯔꯦꯟ ꯑꯃꯨꯛ ꯍꯟꯅ ꯃꯅꯤꯄꯨꯔꯗ ꯂꯥꯛꯍꯟꯒꯅꯣꯅ ꯃꯥꯅ ꯍꯥꯏꯕꯅꯦ꯫ ꯑꯗꯨꯒ ꯄꯩꯁꯥ ꯄꯥꯏꯕꯅꯤ, ꯗꯤꯃꯥꯟ ꯇꯧꯔꯒ ꯄꯩꯁꯥ ꯂꯧꯊꯣꯛꯄ ꯌꯥꯕ ꯂꯧꯊꯣꯛꯑꯣ, ꯄꯩꯁꯥ ꯂꯧꯊꯣꯛꯑꯒꯁꯨ ꯍꯥꯠꯇꯣꯛꯑꯣ ꯍꯥꯏꯗꯅ ꯃꯥꯅ ꯍꯥꯏꯕꯅꯦ ꯁꯔ꯫ ꯑꯣ, ꯑꯗꯨꯗꯤ ꯔꯟꯕꯤꯔ ꯃꯁꯛ ꯇꯥꯛꯇ꯭ꯔꯤ ꯃꯈꯩ ꯅꯈꯣꯏꯁꯨ ꯃꯐꯝ ꯑꯁꯤꯗ ꯁꯤꯕ ꯉꯥꯏꯗꯨꯅ ꯂꯩꯕ ꯇꯥꯕꯅꯤ꯫ ꯒꯥꯡꯃꯩ! ꯁꯔ! ꯃꯐꯝ ꯑꯁꯤꯗ ꯔꯟꯕꯤꯔ ꯀꯅꯥꯅꯣ ꯀꯔꯤꯅꯣ ꯈꯪꯅꯅꯕ ꯃꯨꯟꯅ ꯍꯪꯉꯨ꯫ ꯑꯩꯈꯣꯏ ꯍꯣꯁꯄꯤꯇꯥꯜꯗ ꯃꯈꯣꯏ ꯄꯨꯔꯒꯦ꯫ ꯔꯟꯕꯤꯔ ꯀꯅꯥꯅꯣ ꯍꯥꯏꯕ ꯃꯌꯦꯛ ꯁꯦꯡꯅ ꯇꯥꯛꯄ ꯇꯥꯔꯒꯗꯤ ꯐꯩ꯫ ꯇꯥꯛꯇꯕ ꯇꯥꯔꯒꯗꯤ ꯃꯐꯝ ꯑꯁꯤꯗ ꯅꯣꯡꯃꯩꯅ ꯀꯥꯞꯄ ꯍꯥꯠꯇꯣꯛ ꯍꯨꯟꯗꯣꯛ ꯊꯝꯃꯝꯃꯨ꯫ ꯐꯒꯅꯤ ꯁꯔ꯫ ꯅꯨꯡꯉꯥꯏꯕꯅ ꯁꯤꯔꯦ, ꯁꯩꯇ ꯑꯣꯏꯕ꯫ ꯁꯤꯔꯦ, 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 ꯅꯨꯡꯉꯥꯏꯕꯅ ꯁꯤꯔꯦ, ꯅꯨꯡꯉꯥꯏꯕꯅ ꯁꯤꯔꯦ, ꯅꯨꯡꯉꯥꯏꯕꯅ ꯁꯤꯔꯦ꯫ ꯏꯆꯤꯟ ꯏꯅꯥꯎ, ꯑꯩꯈꯣꯏ ꯄꯨꯟꯁꯤ ꯀꯟꯕꯤꯌꯨ ꯁꯔ꯫ ꯑꯩꯈꯣꯏ ꯈꯣꯡꯗ ꯅꯣꯡꯃꯩꯅ ꯄꯥꯟꯈ꯭ꯔꯦ꯫ ꯀꯔꯤ ꯈꯣꯡꯗ ꯅꯣꯡꯃꯩꯅ ꯄꯥꯜꯂꯤ? ꯉꯁꯥꯏꯅ ꯅꯣꯡꯃꯩꯅ ꯊꯥꯗꯣꯛꯑꯣ, ꯊꯥꯗꯣꯛꯑꯣ, ꯊꯥꯗꯣꯛꯑꯣꯅ ꯍꯥꯏꯕꯗꯨꯗꯤ ꯌꯥꯗꯦ꯫ ꯅꯈꯣꯏꯅ ꯅꯣꯡꯃꯩꯒꯥꯏꯁꯨ ꯀꯥꯞꯁꯟꯗꯅ ꯈꯣꯠꯇꯅ ꯇꯧꯏ꯫ ꯀꯔꯤꯅꯣ, ꯄꯨꯂꯤꯁꯇꯒꯤ ꯅꯈꯣꯏꯅ ꯍꯦꯟꯅ ꯅꯣꯡꯃꯩ ꯀꯥꯞꯄ ꯍꯩꯕ꯭ꯔꯣ? ꯑꯩꯈꯣꯏꯗꯤ ꯄꯩꯁꯥ ꯇꯤꯡꯅꯅꯦ꯫ ꯀꯔꯤꯅꯣ, ꯑꯩꯈꯣꯏꯗꯤ ꯅꯣꯡꯃꯩ ꯀꯥꯞꯄꯗꯣ ꯑꯩꯈꯣꯏꯗꯤ ꯇꯝꯃꯛꯄꯅꯦ꯫ ꯅꯈꯣꯏꯗꯤ ꯄꯩꯁꯥꯗꯣ ꯅꯣꯡꯃꯩꯅ ꯀꯗꯥꯏꯗꯒꯤ ꯂꯧꯕꯅꯣ, ꯀꯗꯥꯏꯗꯒꯤ ꯒꯨꯟꯗꯥ ꯐꯟꯗꯥꯗ ꯅꯣꯡꯃꯩ ꯈꯔ ꯂꯧꯔꯒ, ꯃꯤꯉꯣꯟꯗꯒꯤ ꯀꯗꯔ ꯐꯗꯔ ꯈꯔ ꯇꯧꯔꯒ ꯅꯣꯡꯃꯩ ꯃꯔꯨꯅꯦꯅ ꯅꯄꯨꯟꯁꯤꯗ ꯃꯔꯨ 100 ꯀꯥꯞꯆꯔꯕ꯭ꯔꯣ? ꯑꯩꯈꯣꯏꯗꯤ ꯆꯍꯤ ꯑꯃ ꯇ꯭ꯔꯦꯅꯤꯡꯗ ꯅꯣꯡꯃꯩ ꯃꯔꯨ ꯀꯥꯞꯄꯛꯏꯕꯅꯤꯅꯦ꯫ ꯅꯣꯏꯅ ꯑꯩꯈꯣꯏꯒ ꯂꯝꯕꯥ ꯄꯥꯒꯅꯦꯅ ꯊꯣꯛꯂꯛꯏꯁꯤꯕꯨ? ꯅꯠꯇꯦ, ꯅꯈꯣꯏꯁꯤ ꯌꯥꯝ ꯉꯛꯆꯕꯒꯤ ꯋꯥꯅꯤꯗ꯫ ꯑꯗꯨꯁꯨ ꯀꯔꯤꯅꯣ, ꯁꯤꯗꯩꯗ ꯂꯩꯕ ꯃꯤ ꯃꯤꯌꯥꯟꯆꯥꯁꯤꯡꯒ ꯄꯥꯟꯅꯔꯒ ꯃꯅꯤꯄꯨꯔ ꯃꯆꯥꯗ ꯀꯤꯗꯅꯦꯞ ꯇꯧꯔꯒ ꯅꯣꯏꯕꯨ ꯀꯔꯤꯅꯣꯕ ꯅꯣꯏꯅ ꯈꯟꯕꯗꯨꯕꯨ? ꯅꯣꯏꯁꯦ ꯍꯥꯠꯇꯣꯛꯄꯒꯤꯗꯃꯛꯇ ꯑꯩꯈꯣꯏꯅ ꯄꯩꯁꯥ ꯂꯧꯔꯒ ꯅꯣꯏ ꯃꯐꯝ ꯑꯁꯤꯗ ꯍꯥꯠꯇꯣꯛꯄ ꯇꯥꯔꯦꯀꯣ꯫ ꯅꯈꯣꯏ ꯍꯥꯠꯄꯒꯤꯗꯤ ꯑꯩꯈꯣꯏꯗꯤ ꯀꯔꯤꯅꯣ, ꯑꯁ, ꯒꯥꯡꯃꯩꯁꯦ ꯃꯊꯪꯒꯤ ꯈ꯭ꯔꯤꯁꯃꯥꯁ ꯅꯪꯅꯅꯕ ꯀꯔꯤꯅꯣ, ꯚꯤꯒꯥꯏꯁꯦ ꯀꯔꯤꯅꯣ, ꯑꯍꯨꯝ ꯃꯔꯤ ꯀꯥꯕ꯭ꯔꯥ ꯌꯥꯏꯀꯣ꯫ ꯑꯩ ꯇ꯭ꯔꯥꯏ ꯇꯧꯕ ꯇꯥꯔꯦ꯫ ꯁꯥꯔ, ꯁꯥꯔ, ꯔꯟꯕꯤꯔꯒꯤ ꯃꯥꯒꯤ ꯐꯣꯟ ꯅꯝꯕꯔ, ꯑꯗꯨꯒ, ꯁꯥꯔ, ꯃꯥꯒꯤ ꯑꯦꯀꯥꯎꯟ ꯂꯣꯏꯅ ꯂꯩ, ꯁꯥꯔ꯫ ꯑꯩꯈꯣꯏ ꯂꯣꯏꯅ ꯍꯥꯏꯖꯒꯦ, ꯁꯥꯔ꯫ ꯃꯥꯒꯤ ꯃꯌꯨꯝ ꯀꯔꯤ ꯀꯔꯤ ꯈꯪꯗ꯭ꯔꯒꯁꯨ, ꯁꯥꯔ, ꯃꯗꯨ ꯗꯤꯇꯦꯜꯁꯨ ꯂꯣꯏ ꯍꯥꯏꯖꯒꯦ, ꯁꯥꯔ꯫ ꯑꯩꯈꯣꯏ ꯑꯝꯇ ꯀꯟꯕꯤꯌꯨ, ꯁꯥꯔ꯫ ꯑꯩꯈꯣꯏ ꯍꯣꯁꯄꯤꯇꯥꯜꯗ ꯑꯝꯇ ꯄꯨꯕꯤꯌꯨ, ꯁꯥꯔ꯫ ꯒꯥꯡꯃꯩ, ꯃꯈꯣꯏ ꯍꯣꯁꯄꯤꯇꯥꯜꯗ ꯄꯨꯔꯁꯤ꯫ ꯑꯗꯨꯒ ꯀꯔꯤꯒꯨꯝꯕ ꯒꯥꯔꯤ ꯃꯅꯨꯡꯗ ꯔꯟꯕꯤꯔꯒꯤ ꯑꯁꯦꯡꯕꯁꯤꯡꯗꯨ ꯍꯥꯏꯗꯕ ꯇꯥꯔꯗꯤ, ꯍꯣꯁꯄꯤꯇꯥꯜ ꯌꯧꯗꯅꯕ ꯂꯝꯕꯤꯗ ꯎꯔꯨ ꯎꯔꯨ ꯎꯪꯗꯨꯅ ꯑꯗꯨꯃꯛ ꯒꯥꯔꯤ ꯊꯧꯗꯨꯅ ꯂꯩꯒꯗꯕꯅꯤ꯫ ꯐꯒꯅꯤ, ꯁꯥꯔ꯫ ꯅꯨꯡꯉꯥꯏꯖꯔꯦꯗ, ꯁꯥꯔ꯫ ꯃꯅꯤꯄꯨꯔꯗ ꯇꯧꯗꯕ ꯑꯣꯔꯗꯔ ꯃꯌꯥꯝ ꯑꯃ ꯗꯦꯜꯂꯤꯗ ꯂꯥꯛꯑꯒ ꯇꯧꯕꯁꯤꯗ ꯑꯩꯈꯣꯏ ꯁꯥꯔꯁꯤꯁꯨ ꯌꯥꯗꯤ ꯌꯥꯏꯀꯣ꯫ ꯃꯁꯤꯃꯛꯅꯅꯤ ꯁ꯭ꯇ꯭ꯔꯤꯛꯇ ꯑꯣꯏꯕ ꯏꯟꯁꯄꯦꯛꯇꯔ ꯇꯌꯥꯏ ꯍꯥꯏꯅ ꯐꯥꯎꯕꯁꯦ꯫ ꯒꯥꯡꯃꯩ, ꯊꯨꯔꯣ꯫ ꯐꯒꯅꯤ, ꯁꯥꯔ꯫ ꯍꯧꯒꯠꯂꯣ, ꯍꯧꯒꯠꯂꯣ, ꯍꯧꯒꯠꯂꯣ꯫ ꯀꯔꯤꯅꯣ? ꯍꯧꯒꯠꯂꯣꯅꯦ, ꯀꯔꯤꯅꯣꯅꯦ? ꯁꯟꯇꯣꯁ, ꯈꯔ ꯄꯥꯏꯕꯤꯌꯨꯅꯦ, ꯀꯔꯤꯅꯣ? ꯌꯥꯅꯤꯗ, ꯄꯥꯏꯗ꯭ꯔꯁꯨ ꯌꯥꯅꯤ꯫ ꯌꯥꯔꯗꯤ ꯑꯗꯨꯝ ꯍꯥꯠꯇꯣꯛꯑꯝꯃꯗꯧꯅꯤꯗ꯫ ꯁꯥꯔ, ꯑꯗꯨꯝꯅ ꯍꯥꯏꯕꯤꯒꯅꯨ, ꯁꯥꯔ꯫ ꯑꯩꯈꯣꯏ ꯃꯐꯝ ꯑꯁꯤꯗ ꯎꯄꯥꯏ ꯑꯃ ꯂꯩꯇꯕꯗꯒꯤ ꯊꯕꯛꯁꯤ ꯇꯧꯖꯈꯤꯕꯅꯤ꯫ ꯎꯄꯥꯏ ꯑꯃ ꯂꯩꯇꯕꯗꯒꯤ ꯃꯤꯒꯤ ꯄꯨꯟꯁꯤ ꯃꯥꯡꯅꯕ ꯊꯕꯛ ꯇꯧ ꯌꯥꯕ꯭ꯔꯥꯅꯦ? ꯍꯧꯖꯤꯛ ꯙꯤꯔꯦꯟꯁꯤ ꯁꯤ ꯇꯥꯔꯒꯗꯤ ꯅꯣꯏ ꯍꯤꯡꯅꯦꯅ ꯈꯟꯕ꯭ꯔꯣ? ꯅꯣꯏꯅ ꯑꯁꯦꯡꯕ ꯐꯅꯌꯥꯝ ꯍꯥꯏꯗꯣꯛꯑꯁꯨ, ꯙꯤꯔꯦꯟꯅꯕꯨ ꯁꯤ ꯇꯥꯔꯒꯗꯤ ꯅꯣꯏ ꯎꯄꯥꯏ ꯂꯩꯇꯦ꯫ ꯁꯥꯔ ꯈꯣꯏꯅ ꯅꯣꯏ ꯀꯟ ꯇꯥꯔꯁꯨ, ꯑꯩꯈꯣꯏ ꯈꯨꯠꯇꯒꯤ ꯅꯥꯟꯊꯣꯛꯑ ꯆꯦꯜꯂꯦ ꯍꯥꯏꯗꯅ꯫ ꯁꯤ ꯗꯦꯜꯂꯤꯅꯤ꯫ This is not Manipur. ꯃꯁꯤ ꯗꯦꯜꯂꯤ꯫ ꯃꯐꯝ ꯑꯁꯤꯗ ꯑꯦꯟꯀꯥꯎꯟꯇꯔ ꯇꯧꯔ ꯍꯥꯠꯀꯅꯤ꯫ ꯁꯥꯔ, ꯁꯥꯔ꯫ ꯑꯁꯦꯡꯕ ꯀꯔꯤꯅꯣ, ꯁꯟꯇꯣꯁꯀꯤ ꯋꯥꯍꯩꯁꯤ ꯃꯔꯣꯜ ꯑꯃ ꯐꯖꯕꯅꯦ꯫ ꯒꯥꯡꯃꯩ, ꯊꯨꯔꯣ ꯂꯥꯎ꯫ ꯒꯥꯔꯤ ꯃꯅꯨꯡꯗ ꯍꯥꯏꯔꯗꯤ ꯐꯩ, ꯍꯥꯏꯗ꯭ꯔꯒꯗꯤ꯫ ꯈꯪꯖꯔꯦ, ꯁꯥꯔ꯫ ꯄꯨꯝꯅꯃꯛꯇꯨ ꯂꯣꯏꯅ ꯈꯪꯖꯔꯦ, ꯁꯥꯔ꯫ ꯌꯥꯝꯅ ꯆꯨꯝꯅ ꯍꯪꯉꯨ꯫ ꯍꯥꯏꯗꯕ ꯇꯥꯔꯒꯗꯤ꯫ Thank you, sir. ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯀꯟꯕꯤꯅꯕ꯫ Thank you, sir. Welcome. ꯄꯨꯊꯅꯕ꯫ ꯍꯟꯅ ꯍꯟꯅ ꯊꯥꯒꯠꯆꯔꯤ ꯉꯁꯤꯒꯤ ꯂꯥꯟꯊꯣꯛꯆꯔꯤꯕ ꯏꯟꯁꯄꯦꯛꯇꯔ ꯇꯌꯥꯏ ꯍꯟꯖꯟꯕ ꯇꯥꯡꯀꯛ꯫ ꯇꯣꯉꯥꯟ ꯇꯣꯉꯥꯟꯕ ꯄ꯭ꯂꯦꯠꯐꯣꯔꯝꯁꯤꯡꯗ ꯈꯣꯟꯖꯦꯜ ꯑꯣꯏꯅ ꯇꯥꯕꯤꯔꯤꯕ, ꯃꯤꯠꯌꯦꯡ ꯇꯥꯕꯤꯔꯤꯕ ꯄꯨꯝꯅꯃꯛꯄꯨ ꯊꯥꯒꯠꯆꯔꯤ꯫ ꯃꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟꯠ ꯇꯦꯟꯇꯛꯅ ꯄꯥꯖꯒꯦ꯫ ꯁꯝꯖꯔꯦꯝꯕꯝ ꯇꯣꯝꯕꯤ ꯁꯅꯥ ꯊꯥꯒꯠꯆꯔꯤ꯫ ꯑꯣꯏꯅꯥꯝ ꯑꯍꯟꯕꯤ ꯊꯥꯒꯠꯆꯔꯤ꯫ ꯀꯨꯟꯖꯦ ꯊꯧꯗꯥꯝ, ꯁꯝꯖꯔꯦꯝꯕꯝ ꯇꯣꯝꯕꯤ ꯁꯅꯥ, ꯋꯥꯟꯁ ꯑꯦꯒꯦꯟ꯫ ꯁꯨꯁꯤꯂꯥ ꯑꯣꯀ꯭ꯔꯝ ꯊꯥꯒꯠꯆꯔꯤ꯫ ꯄꯥꯕꯨꯡ ꯖꯌꯟꯇ ꯀꯨꯃꯥꯔ, ꯋꯥꯔꯤ ꯐꯥꯎꯕꯗꯤ ꯍꯥꯏꯅꯤꯡꯉꯥꯏ ꯂꯩꯇꯅ ꯐꯖꯩ꯫ ꯉꯁꯤꯒꯤ ꯏꯟꯁꯄꯦꯛꯇꯔ ꯇꯌꯥꯏ 703ꯁꯨꯕ ꯇꯥꯡꯀꯛ ꯑꯅ ꯇꯥꯛꯄꯤꯔꯛꯄ ꯊꯥꯒꯠꯆꯔꯤ꯫ ꯏꯃꯥ ꯕꯤꯃꯣꯂꯥ ꯀꯣꯟꯁꯝ ꯊꯥꯒꯠꯆꯔꯤ꯫ ꯏꯃꯥ ꯏꯕꯦꯝꯍꯜ ꯊꯥꯒꯠꯆꯔꯤ꯫ ꯏꯃꯥ ꯏꯕꯦꯝꯍꯜꯁꯤ ꯏꯟꯁꯄꯦꯛꯇꯔ ꯇꯌꯥꯏꯒꯤ ꯇꯥꯡꯀꯛ ꯈꯨꯗꯤꯡꯃꯛꯇ ꯌꯥꯝ ꯊꯋꯥꯏ ꯇꯥꯅ ꯁꯔꯨꯛ ꯌꯥꯕꯤꯕ, ꯑꯗꯨꯒ ꯑꯩꯈꯣꯏꯅ ꯈ꯭ꯋꯥꯏꯗꯒꯤ ꯉꯛꯆꯕ ꯑꯃꯅ ꯏꯟꯁꯄꯦꯛꯇꯔ ꯇꯌꯥꯏ ꯑꯗꯨꯒꯤ ꯁꯥꯟꯅꯔꯤꯉꯩ ꯃꯔꯛꯀꯤ ꯋꯥꯔꯤꯁꯤ ꯂꯥꯏꯚ ꯆꯦꯠꯇ ꯑꯗꯨꯝ ꯌꯥꯝ ꯌꯥꯡꯅ ꯏꯔꯛꯄ ꯉꯝꯕ ꯏꯃꯥꯅꯤ꯫ ꯊꯥꯒꯠꯆꯔꯤ ꯊꯧꯔꯝ ꯁꯔꯨꯛ ꯌꯥꯕꯤꯔꯛꯇꯨꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ ꯃꯥꯂꯥ ꯈꯦꯇ꯭ꯔꯤꯃꯌꯨꯝ ꯊꯥꯒꯠꯆꯔꯤ꯫ ꯁꯅꯥꯌꯥꯏꯕꯤ ꯃꯣꯅꯤꯀꯥ ꯋꯥꯍꯦꯡꯕꯝ ꯒꯥꯏꯗꯤꯟꯂꯨ ꯄꯥꯝꯃꯩ ꯊꯥꯒꯠꯆꯔꯤ꯫ ꯔꯤꯍꯤꯅꯥ ꯇꯦꯛꯆꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯌꯥꯝꯅ ꯐꯖꯩꯅ ꯇꯥꯛꯄꯤꯔꯛꯏ꯫ ꯒꯥꯏꯗꯤꯟꯂꯨ ꯄꯥꯝꯃꯩ, ꯋꯥꯔꯤ ꯌꯥꯝꯅ ꯐꯖꯩ, ꯁꯥꯔꯕꯨ ꯊꯥꯒꯠꯆꯔꯤꯅ ꯇꯥꯛꯄꯤꯔꯛꯄ ꯊꯥꯒꯠꯆꯔꯤ꯫ ꯃꯅꯤ ꯇꯣꯡꯕ꯭ꯔꯝ ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯕ꯭ꯔꯖꯦꯁꯣꯔꯤ ꯇꯥꯡꯈꯦꯜꯁꯪꯕꯝ, ꯁꯥꯔ ꯋꯥꯔꯤ ꯌꯥꯝꯅ ꯐꯖꯩꯅ ꯇꯥꯛꯄꯤꯔꯛꯄ ꯊꯥꯒꯠꯆꯔꯤ꯫ ꯐꯦꯁꯕꯨꯛ ꯂꯥꯏꯚꯇ ꯂꯩꯕꯤꯔꯤꯕ ꯄꯨꯝꯅꯃꯛꯄꯨꯁꯨ ꯍꯟꯅ ꯍꯟꯅ ꯊꯥꯒꯠꯆꯔꯤ꯫ ꯏꯁꯩ ꯑꯃ ꯈꯨꯗꯣꯜ ꯇꯝꯖꯒꯦ꯫ ꯖꯦꯅꯦꯃꯤꯛ ꯁꯅꯥꯅꯒꯤ ꯃꯌꯦꯛꯇ ꯑꯥꯔ ꯀꯦ ꯕꯤꯔꯦꯟꯗ꯭ꯔꯖꯤꯠꯅ ꯃ꯭ꯌꯨꯖꯤꯛ ꯄꯤꯕꯤꯔꯤꯕ ꯏꯁꯩꯅꯤ꯫ ꯈꯨꯗꯣꯜ ꯇꯝꯖꯔꯤ, ꯇꯥꯃꯤꯟꯅꯁꯤ꯫ ꯑꯁꯥꯄꯇꯤ ꯐꯤꯔꯣꯏꯖꯝꯅ ꯁꯛꯂꯤꯕ ꯏꯁꯩ꯫ ꯊꯥꯖꯤꯜꯂ ꯊꯃꯣꯏꯗ, ꯈꯣꯏꯊꯨꯝꯂꯕ ꯈꯣꯟꯖꯦꯜꯅ ꯆꯤꯡꯁꯤꯜꯂꯔꯤ꯫ ꯃꯃꯣꯟꯅꯣꯛꯈꯤ ꯆꯤꯟꯕꯥꯜꯅ ꯑꯁꯥꯕ ꯐꯥꯖꯤꯜꯂ ꯊꯃꯣꯏꯗ, ꯈꯣꯏꯊꯨꯝꯂꯕ ꯈꯣꯟꯖꯦꯜꯅ ꯆꯤꯡꯁꯤꯜꯂꯔꯤ꯫ ꯊꯋꯥꯏ ꯀꯌꯥꯁꯨ ꯉꯁꯤꯗꯤ ꯁꯨꯝꯍꯠ ꯍꯩꯕ ꯋꯥꯍꯩꯅ ꯐꯥꯖꯤꯜꯂꯦ ꯏꯁꯥ ꯄꯨꯝꯕ, ꯆꯥꯎꯊꯣꯛꯆꯩ ꯊꯋꯥꯏꯁꯦ ꯅꯪꯒꯤꯗꯃꯛ꯫ ꯊꯥꯕꯤꯔꯛꯄꯅꯤ ꯃꯄꯨꯅ ꯑꯩꯈꯣꯏꯒꯤ꯫ ꯑꯣꯜꯂꯕꯒꯤ ꯃꯔꯨꯞꯅꯤ ꯅꯪꯗꯤ, ꯃꯩꯔꯥꯅꯤ ꯃꯝꯂꯕ ꯂꯝꯕꯤꯒꯤ꯫ ꯀꯠꯊꯣꯛꯄꯗ ꯆꯣꯛꯊꯗ꯭ꯔ ꯍꯛꯆꯥꯡꯅꯤ, ꯅꯨꯡꯁꯤꯕ ꯑꯩꯒꯤ ꯏꯕꯨꯡ꯫ ꯃꯤꯌꯥꯝꯅ ꯀꯧꯅꯩ ꯁꯥꯔ, ꯆꯤꯡꯃꯤ ꯇꯝꯃꯤ ꯃꯨꯁꯜꯃꯥꯟ, ꯀꯤꯁꯤꯜꯂꯤ ꯇꯌꯥꯏꯅ ꯆꯦꯠꯅ, ꯁꯤꯟꯃꯤꯒꯤ ꯄꯣꯊꯥꯐꯝ ꯖꯦꯝꯁ꯫ ꯀꯂꯛꯆꯩ ꯅꯆꯟꯒꯤ ꯊꯃꯣꯏꯅ꯫ ꯑꯣꯏꯖꯒꯦ ꯑꯩꯒꯤ ꯏꯕꯨꯡ, ꯑꯣꯏꯖꯒꯦ ꯑꯩꯒꯤ ꯏꯕꯨꯡ, ꯑꯣꯏꯖꯒꯦ ꯑꯩꯒꯤ ꯏꯕꯨꯡ꯫ ꯍꯟꯅ ꯍꯟꯅ ꯊꯥꯒꯠꯆꯔꯤ ꯊꯧꯔꯝ ꯁꯔꯨꯛ ꯌꯥꯕꯤꯔꯤꯕ ꯄꯨꯝꯅꯃꯛꯄꯨ꯫ ꯌꯨꯇꯨꯕ ꯑꯃꯗꯤ ꯐꯦꯁꯕꯨꯛꯇ ꯂꯩꯕꯤꯔꯤꯕꯁꯤꯡꯅ ꯏꯟꯇꯔꯇꯦꯟꯃꯦꯟ ꯄ꯭ꯔꯣꯒ꯭ꯔꯥꯝꯒꯤꯗꯃꯛꯇ ꯅꯦꯛꯁ ꯄꯦꯖꯇ ꯂꯥꯛꯄꯤꯌꯨ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯈꯨꯔꯨꯝꯖꯔꯤ꯫ Admission open, admission open. KM Blooming Higher Secondary School, ꯈꯥꯡꯉꯕꯣꯛꯀꯤ ꯆꯠꯂꯤꯕ ꯆꯍꯤ ꯑꯁꯤꯒꯤ ꯑꯦꯀꯥꯗꯃꯤꯛ ꯁꯦꯁꯟ 2025-26ꯀꯤ ꯑꯣꯏꯅ